ꯍꯧꯖꯤꯛ ꯐꯥꯎꯕꯒꯤ ꯃꯔꯨꯑꯣꯏꯕ ꯄꯥꯎꯗ, ꯊꯥꯡꯃꯩꯕꯟ ꯀꯦꯟꯗ꯭ꯔꯗ ꯄꯨꯡ 12ꯒꯤ ꯕꯟꯗ ꯆꯠꯊꯔꯤ꯫ ꯃꯐꯝ ꯀꯌꯥꯗ ꯃꯍꯩꯔꯣꯏꯁꯤꯡꯅ ꯈꯣꯡꯖꯪ ꯆꯪꯁꯤꯜꯂꯤ꯫ ꯏꯝꯐꯥꯜ ꯏꯁ ꯑꯃꯁꯨꯡ ꯋꯦꯁ ꯃꯣꯕ ꯕꯣꯝ ꯑꯃꯗꯤ ꯇꯤꯌꯔ ꯒ꯭ꯌꯥꯁꯀꯤ ꯈꯣꯟꯖꯦꯜꯅ ꯅꯤꯟꯈ꯭ꯔꯦ꯫ ꯁ꯭ꯇꯦꯠ ꯑꯁꯤꯒꯤ ꯑꯣꯏꯕ ꯑꯦꯒ꯭ꯔꯤꯀꯜꯆꯔ ꯀꯣꯂꯦꯖ ꯍꯥꯡꯅꯅꯕ ꯁꯔꯀꯥꯔ ꯑꯁꯤꯅ ꯉꯁꯤ ꯐꯥꯎꯕꯗ ꯍꯣꯠꯅꯗꯕꯁꯤ ꯌꯥꯝꯅ ꯂꯥꯏꯕꯛ ꯊꯤꯕꯅꯤ ꯍꯥꯏꯅ ꯑꯦꯛꯁ ꯌꯨꯅꯤꯌꯟ ꯃꯤꯅꯤꯁꯇꯔ Th ꯆꯥꯎꯕꯅ ꯐꯣꯡꯗꯣꯛꯈ꯭ꯔꯦ꯫ ꯑꯃꯗꯤ ꯂꯝꯕꯤꯗ ꯇꯥꯗꯨꯅ ꯂꯩꯔꯝꯕ ꯕꯣꯝ ꯂꯧꯊꯣꯛꯂꯒ ꯄꯣꯈꯥꯏꯍꯟꯈ꯭ꯔꯦ꯫ ꯃꯐꯝ ꯀꯌꯥꯗ ꯄꯨꯂꯤꯁꯅ ꯊꯤꯕ ꯍꯨꯝꯕꯒꯤ ꯊꯕꯛ ꯆꯠꯊꯔꯤ꯫ ꯈꯨꯔꯨꯝꯖꯔꯤ, ꯇꯥꯏꯝꯁ ꯑꯣꯐ ꯃꯅꯤꯄꯨꯔ ꯅ꯭ꯌꯨꯁ ꯃꯤꯠꯌꯦꯡ ꯇꯥꯕꯤꯔꯤꯕ ꯄꯨꯝꯅꯃꯛꯄꯨ ꯑꯔꯨꯟ ꯕ꯭ꯂꯥꯟ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯁꯤꯡ ꯃꯤꯌꯥꯝꯗ ꯁꯟꯗꯣꯛꯅ ꯄꯤꯖꯔꯤ꯫ ꯃꯍꯩꯔꯣꯏ ꯕꯦꯕꯤꯁꯅꯥ ꯃꯤꯁꯤꯒꯤ ꯃꯥꯌꯣꯛꯇ ꯆꯪꯁꯤꯜꯂꯛꯄ ꯈꯣꯡꯖꯪꯒꯤ ꯁꯔꯨꯛ ꯑꯃ ꯑꯣꯏꯅ JACꯅ ꯉꯁꯤ ꯑꯌꯨꯛ ꯄꯨꯡ 6ꯇꯒꯤ ꯅꯨꯃꯤꯗꯥꯡ ꯄꯨꯡ 6 ꯐꯥꯎꯕ ꯊꯥꯡꯃꯩꯕꯟ ꯀꯦꯟꯗ꯭ꯔ ꯄꯨꯝꯕꯗ ꯀꯧꯈꯤꯕ ꯄꯨꯡ 12ꯒꯤ ꯕꯟꯗ ꯆꯠꯊꯔꯤ꯫ ꯑꯃꯔꯣꯝꯗ ꯕꯦꯕꯤꯁꯅꯥ ꯃꯤꯁꯤꯒꯤ ꯑꯆꯨꯝꯕ ꯂꯪꯂꯥ ꯂꯪꯖꯤꯟ ꯄꯨꯊꯣꯛꯅꯅꯕ ꯗꯥꯕꯤ ꯇꯧꯔꯗꯨꯅ ꯃꯥꯏꯀꯩ ꯀꯌꯥꯗ ꯃꯍꯩꯔꯣꯏꯁꯤꯡꯅ ꯆꯪꯁꯤꯜꯂꯛꯄ ꯈꯣꯡꯖꯪ ꯂꯥꯛꯁꯤꯟꯅꯅꯕ ꯍꯣꯠꯅꯕꯗ ꯇꯤꯌꯔ ꯒ꯭ꯌꯥꯁ ꯁꯦꯜ ꯀꯌꯥ ꯀꯥꯞꯈ꯭ꯔꯦ꯫ ꯏꯝꯐꯥꯜ ꯏꯁ ꯑꯃꯁꯨꯡ ꯋꯦꯁꯀꯤ ꯃꯐꯝ ꯀꯌꯥꯗ ꯃꯣꯕ ꯕꯣꯝ ꯑꯃꯁꯨꯡ ꯇꯤꯌꯔ ꯒ꯭ꯌꯥꯁꯀꯤ ꯈꯣꯟꯖꯦꯜꯅ ꯅꯤꯟꯈ꯭ꯔꯦ꯫ ꯈꯣꯡꯖꯪ ꯆꯪꯁꯤꯟꯈꯤꯕ ꯃꯍꯩꯔꯣꯏꯁꯤꯡꯒꯤ ꯃꯅꯨꯡꯗ ꯑꯁꯣꯛ ꯑꯄꯟ ꯀꯌꯥ ꯌꯥꯎꯈ꯭ꯔꯦ꯫ ꯉꯁꯤ JACꯅ ꯀꯧꯈꯤꯕ ꯄꯨꯡ 12ꯒꯤ ꯕꯟꯗ ꯃꯅꯨꯡꯗ ꯊꯥꯡꯃꯩꯕꯟ ꯀꯦꯟꯗ꯭ꯔꯒꯤ ꯃꯅꯨꯡꯗ ꯂꯩꯔꯤꯕ ꯐꯥꯎꯗꯣꯛ ꯐꯥꯎꯖꯤꯟ ꯌꯥꯕ ꯂꯝꯕꯤꯁꯤꯡꯗ ꯃꯤꯌꯥꯝꯅ ꯎ ꯋꯥ ꯐꯩꯖꯤꯟꯕ, ꯇꯥꯌꯔ ꯃꯩ ꯊꯥꯗꯨꯅ ꯂꯝꯕꯤ ꯊꯤꯡꯈꯤ꯫ ꯑꯌꯨꯛ ꯄꯨꯡ 10ꯔꯣꯝ ꯇꯥꯔꯛꯄ ꯃꯇꯝꯗ ꯈꯨꯌꯥꯊꯣꯡꯗꯒꯤ ꯊꯥꯡꯃꯩꯕꯟ ꯇꯥꯕ ꯂꯝꯕꯤ ꯄꯔꯤꯡꯗ ꯃꯤꯌꯥꯝꯅ ꯊꯣꯔꯛꯇꯨꯅ ꯂꯝꯕꯤ ꯊꯤꯡꯕꯒ ꯂꯣꯏꯅꯅ ꯈꯣꯡꯖꯪ ꯆꯪꯁꯤꯟꯈꯤ꯫ ꯄꯥꯝꯗꯕ ꯊꯧꯗꯣꯛꯁꯤꯡ ꯊꯣꯛꯇꯅꯕ ꯃꯁꯤꯡ ꯌꯥꯝꯂꯕ ꯄꯨꯂꯤꯁ ꯄꯥꯔꯁꯅꯦꯜꯁꯤꯡꯅ ꯊꯥꯡꯃꯩꯕꯟ ꯀꯦꯟꯗ꯭ꯔꯒꯤ ꯑꯀꯣꯏꯕ ꯃꯐꯝꯁꯤꯡꯗ ꯉꯥꯛ ꯁꯦꯟꯕꯒꯤ ꯊꯕꯛ ꯆꯠꯊꯈꯤ꯫ ꯉꯔꯥꯡ ꯅꯨꯃꯤꯗꯥꯡ ꯄꯨꯂꯤꯁꯅ ꯐꯥꯖꯤꯟꯈ꯭ꯔꯕ JACꯒꯤ ꯀꯣ ꯀꯟꯚꯦꯅꯔ L Pratap ꯌꯥꯎꯅ ꯃꯤꯑꯣꯏ ꯑꯅꯤ ꯀꯟꯗꯤꯁꯟ ꯑꯃꯠꯇ ꯌꯥꯎꯗꯅ ꯊꯥꯗꯣꯛꯀꯗꯕꯅꯤ ꯍꯥꯏꯕ ꯈꯣꯜꯂꯥꯎꯁꯤꯡ ꯂꯥꯎꯈꯤ꯫ ꯑꯃꯔꯣꯝꯗ CC higher secondary ꯁ꯭ꯀꯨꯜꯒꯤ ꯃꯍꯩꯔꯣꯏꯁꯤꯡꯅꯁꯨ ꯕꯦꯕꯤꯁꯅꯥꯒꯤ ꯃꯤꯁꯤꯒꯤ ꯑꯆꯨꯝꯕ ꯂꯪꯂꯥ ꯂꯪꯖꯤꯟ ꯄꯨꯊꯣꯛꯇꯨꯅ ꯆꯦꯟꯅꯔꯤꯕꯁꯤꯡ ꯃꯇꯤꯛ ꯆꯥꯕ ꯆꯩꯔꯥꯛ ꯄꯤꯌꯨ ꯍꯥꯏꯅ ꯇꯛꯁꯤꯜꯂꯗꯨꯅ ꯆꯤꯐ ꯃꯤꯅꯤꯁꯇꯔ ꯕꯪꯒ꯭ꯂꯣ ꯇꯝꯅ ꯂꯥꯛꯅꯅꯕ ꯍꯣꯠꯅꯈꯤ꯫ ꯑꯗꯨꯝ ꯑꯣꯏꯅꯃꯛ ꯄꯨꯂꯤꯁꯀꯤ ꯀꯥꯡꯕꯨꯅ ꯁ꯭ꯀꯨꯜꯒꯤ ꯒꯦꯠ ꯃꯅꯥꯛꯇ ꯊꯤꯡꯅꯅꯕ ꯍꯣꯠꯅꯕꯗ ꯆꯥꯎꯅ ꯃꯨꯛꯅꯈꯤ꯫ ꯄꯨꯂꯤꯁꯀꯤ ꯑꯊꯤꯡꯕ ꯊꯨꯒꯥꯏꯗꯨꯅ ꯃꯍꯩꯔꯣꯏꯁꯤꯡꯅ ꯁꯟꯖꯦꯟꯊꯣꯡ ꯐꯥꯎꯕ ꯈꯣꯡꯖꯪ ꯆꯪꯁꯤꯜꯂꯛꯄ ꯃꯇꯝꯗ ꯄꯨꯂꯤꯁꯀꯤ ꯃꯥꯏꯀꯩꯗꯒꯤ ꯃꯣꯞ ꯕꯣꯝ ꯑꯃꯗꯤ ꯇꯤꯌꯔ ꯒ꯭ꯌꯥꯁ ꯀꯌꯥ ꯀꯥꯞꯇꯨꯅ ꯃꯍꯩꯔꯣꯏꯁꯤꯡ ꯑꯗꯨ ꯇꯥꯟꯈꯥꯏꯈꯤ꯫ ꯃꯗꯨꯗ ꯃꯍꯩꯔꯣꯏ ꯑꯍꯨꯝ ꯁꯣꯛꯈꯤ꯫ ꯃꯍꯩꯔꯣꯏꯁꯤꯡꯅ ꯅꯨꯡꯊꯤꯜ ꯄꯨꯡ 2:30 ꯍꯦꯟꯕ ꯐꯥꯎꯕꯗ CC school ꯃꯃꯥꯡꯗ ꯂꯝꯕꯤ ꯊꯤꯡꯗꯨꯅ ꯐꯝꯖꯤꯜꯂꯒ ꯄ꯭ꯔꯣꯇꯦꯁ ꯇꯧꯈꯤ꯫ ꯇꯥꯟꯖꯥ ꯑꯗꯨꯃꯛꯇꯗ ꯂꯝꯂꯣꯡ Higher Secondary School, CC Higher Secondary ꯁ꯭ꯀꯨꯜꯒꯤ ꯃꯍꯩꯔꯣꯏꯁꯤꯡꯅ ꯃꯤꯅꯨꯊꯣꯡꯗꯁꯨ ꯈꯣꯡꯖꯪ ꯆꯪꯁꯤꯟꯈꯤ꯫ ꯃꯗꯨꯗꯁꯨ ꯄꯨꯂꯤꯁꯅ ꯃꯣꯞ ꯕꯣꯝ ꯑꯃꯗꯤ ꯇꯤꯌꯔ ꯒ꯭ꯌꯥꯁ ꯁꯦꯜ ꯀꯥꯞꯇꯨꯅ ꯇꯥꯟꯈꯥꯏꯈꯤ꯫ ꯃꯍꯩꯔꯣꯏ ꯑꯃ ꯑꯁꯣꯛ ꯑꯄꯟ ꯅꯪꯈꯤ꯫ ꯆꯞ ꯃꯥꯟꯅꯕ ꯄꯨꯡꯐꯝꯗ ꯁꯒꯣꯜꯕꯟ ꯈꯝꯅꯥꯝ ꯕꯖꯥꯔꯗ ꯂꯩꯕ ꯃꯣꯗꯦꯜ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏ ꯅꯨꯄꯥ ꯅꯨꯄꯤꯁꯤꯡꯅ ꯕꯦꯕꯤꯁꯅꯥꯒꯤ ꯂꯪꯂꯥ ꯂꯪꯖꯤꯟ ꯄꯨꯊꯣꯛꯅꯅꯕ ꯇꯛꯁꯤꯟꯗꯨꯅ ꯋꯥꯍꯦꯡ ꯂꯩꯀꯥꯏ ꯇꯝꯅ ꯔꯦꯂꯤ ꯆꯠꯈꯤ꯫ ꯔꯦꯂꯤ ꯑꯗꯨ ꯁꯒꯣꯜꯕꯟ ꯕꯤꯖꯣꯏ ꯒꯣꯕꯤꯟꯗ ꯊꯪꯒꯥꯄꯥꯠ ꯃꯆꯤꯟꯗ ꯌꯧꯔꯛꯄ ꯃꯇꯝꯗ ꯄꯨꯂꯤꯁꯅ ꯃꯣꯞ ꯕꯣꯝ ꯂꯪꯁꯤꯟꯗꯨꯅ ꯃꯍꯩꯔꯣꯏꯁꯤꯡ ꯑꯗꯨ ꯇꯥꯟꯈꯥꯏꯈꯤ꯫ ꯉꯥꯏꯍꯥꯛ ꯂꯥꯟꯖꯦꯟꯅꯔꯨꯔꯕ ꯃꯍꯩꯔꯣꯏꯁꯤꯡ ꯑꯃꯨꯛ ꯍꯟꯅ ꯄꯨꯟꯁꯤꯟꯗꯨꯅ ꯂꯝꯕꯤ ꯊꯤꯡꯕꯒꯤ ꯈꯣꯡꯖꯪ ꯆꯪꯁꯤꯟꯈꯤ꯫ ꯃꯍꯩꯔꯣꯏꯁꯤꯡꯅ ꯆꯪꯁꯤꯜꯂꯛꯄ ꯈꯣꯡꯖꯪ ꯑꯗꯨ ꯁꯧꯒꯠꯂꯗꯨꯅ ꯃꯥꯏꯀꯩ ꯑꯗꯣꯝꯒꯤ ꯃꯤꯌꯥꯝꯅꯁꯨ ꯊꯣꯔꯛꯇꯨꯅ ꯍ꯭ꯌꯨꯃꯦꯟ ꯆꯦꯟ ꯁꯦꯝꯗꯨꯅ ꯄ꯭ꯔꯣꯇꯦꯁ ꯇꯧꯈꯤ꯫ ꯈꯣꯡꯖꯪ ꯑꯗꯨꯗ ꯌꯥꯎꯈꯤꯗꯕ ꯗꯨꯀꯥꯟ ꯐꯝꯗꯨꯅ ꯂꯩꯕ ꯅꯍꯥ ꯑꯃ ꯄꯨꯂꯤꯁꯅ ꯐꯥꯗꯨꯅ ꯄꯨꯅꯅꯕ ꯍꯣꯠꯅꯕꯗ ꯃꯤꯌꯥꯝ ꯍꯧꯔꯛꯇꯨꯅ ꯏꯔꯥꯡ ꯊꯣꯛꯈꯤ ꯑꯃꯗꯤ ꯅꯍꯥ ꯑꯗꯨ ꯄꯨꯂꯤꯁꯀꯤ ꯃꯈꯨꯠꯇꯒꯤ ꯃꯨꯟꯈꯤ꯫ ꯊꯧꯗꯣꯛ ꯊꯣꯛꯐꯝꯗ ꯑꯍꯦꯟꯕ ꯄꯨꯂꯤꯁ ꯐꯣꯔꯁ ꯊꯣꯝꯖꯤꯜꯂꯛꯇꯨꯅ ꯃꯍꯩꯔꯣꯏꯁꯤꯡ ꯑꯗꯨ ꯃꯈꯣꯏꯒꯤ ꯁ꯭ꯀꯨꯜꯗ ꯑꯃꯨꯛ ꯍꯜꯍꯟꯈꯤ꯫ ꯑꯃꯔꯣꯝꯗ, ꯍꯧꯖꯤꯛ ꯍꯧꯖꯤꯛꯇ ꯐꯪꯕ ꯄꯥꯎ ꯑꯃꯅ CC higher secondary ꯁ꯭ꯀꯨꯜꯒꯤ ꯃꯍꯩꯔꯣꯏꯁꯤꯡ ꯇꯛꯊꯣꯛꯅꯅꯕ ꯍꯣꯠꯅꯕꯗ ꯄꯨꯂꯤꯁꯅ ꯍꯣꯠꯅꯔꯛꯄꯗꯒꯤ ꯃꯍꯩꯔꯣꯏꯁꯤꯡꯅ ꯄꯨꯂꯤꯁ ꯇꯝꯅ ꯅꯨꯡꯅ ꯊꯣꯝꯖꯤꯜꯂꯛꯄꯗꯒꯤ ꯑꯆꯧꯕ ꯏꯔꯥꯡ ꯊꯣꯛꯂꯤ꯫ ꯍꯧꯖꯤꯛ ꯑꯩꯈꯣꯏꯅ ꯂꯩꯔꯤꯕ ꯃꯐꯝ ꯑꯁꯤ ꯏꯝꯐꯥꯜꯒꯤ ꯌꯥꯝꯅ ꯃꯔꯨꯑꯣꯏꯕ ꯁ꯭ꯀꯨꯜ ꯑꯃ ꯑꯣꯏꯔꯤꯕ CC higher secondary school ꯃꯃꯥꯡꯗꯅꯤ꯫ ꯁꯥꯇ꯭ꯔ ꯈꯔꯅ ꯑꯩꯈꯣꯏꯒꯤ ꯔꯦꯂꯤ ꯆꯠꯄꯗ ꯄꯨꯂꯤꯁꯅ ꯈꯨꯠ ꯊꯥꯕꯗꯒꯤ, ꯍꯧꯖꯤꯛ ꯇꯤꯌꯔ ꯒ꯭ꯌꯥꯁꯅ ꯄꯥꯟꯕꯗꯒꯤ ꯑꯃꯗꯤ ꯃꯈꯨꯠꯇ ꯁꯣꯛꯄꯗꯒꯤ, ꯍꯧꯖꯤꯛ ꯑꯁꯣꯛ ꯑꯄꯟ ꯌꯥꯎꯕꯗꯒꯤ ꯁꯥꯇ꯭ꯔꯁꯤꯡ ꯑꯁꯤꯅ ꯍꯧꯖꯤꯛ ꯏꯔꯥꯡ ꯍꯧꯔꯛꯄꯗꯒꯤ ꯍꯧꯖꯤꯛ ꯌꯥꯝ ꯀꯟꯅ CC school ꯃꯃꯥꯡꯗ ꯄꯨꯂꯤꯁ ꯄꯔꯁꯅꯦꯜꯁꯤꯡ ꯑꯃꯗꯤ ꯁꯥꯇ꯭ꯔꯁꯤꯡ ꯑꯁꯤꯒ ꯃꯨꯛꯅꯕ ꯊꯣꯛꯏ꯫ ꯁꯥꯇ꯭ꯔꯁꯤꯡ ꯑꯁꯤꯅ ꯍꯧꯖꯤꯛ ꯍꯧꯖꯤꯛ ꯅꯨꯡꯅ ꯂꯥꯟꯗꯥꯔꯤ ꯑꯃꯗꯤ ꯄꯨꯂꯤꯁꯁꯤꯡ ꯑꯁꯤꯅ ꯃꯁꯤꯕꯨ ꯀꯔꯝ ꯍꯥꯏꯅ ꯀꯟꯇ꯭ꯔꯣꯜ ꯇꯧꯁꯤꯒꯦ ꯍꯥꯏꯅ ꯌꯥꯝ ꯋꯥꯕ ꯃꯑꯣꯡꯗ ꯍꯧꯖꯤꯛ ꯀꯟꯇ꯭ꯔꯣꯜ ꯇꯧꯅꯕ ꯍꯣꯠꯅꯔꯤ꯫ ꯄꯥꯎꯗꯝꯖꯔꯤꯕ ꯚꯤꯗꯤꯑꯣ ꯖꯔꯅꯦꯂꯤꯁ ꯕꯣꯕꯣꯒ ꯂꯣꯏꯅꯅ ꯑꯣꯅꯔ ꯁꯃꯨꯗ꯭ꯔꯝ, ꯇꯥꯏꯝꯁ ꯑꯣꯐ ꯃꯅꯤꯄꯨꯔ ꯅ꯭ꯌꯨꯁ, ꯏꯝꯐꯥꯜ꯫ ꯍꯧꯖꯤꯛ ꯍꯧꯖꯤꯛ ꯕꯦꯕꯤꯁꯅꯥ ꯃꯤꯁꯤꯒꯤ ꯂꯪꯂꯥ ꯂꯪꯖꯤꯟ ꯄꯨꯊꯣꯛꯎ ꯍꯥꯏꯕ ꯗꯥꯕꯤ ꯇꯧꯗꯨꯅ ꯃꯤꯁꯤ ꯑꯗꯨꯒꯤ ꯃꯥꯌꯣꯛꯇ ꯁꯦꯝꯈꯤꯕ JAC ꯑꯃꯗꯤ ꯃꯍꯩꯔꯣꯏꯁꯤꯡꯅ ꯆꯪꯁꯤꯜꯂꯤꯕ ꯈꯣꯡꯖꯪꯁꯤꯡꯒꯤ ꯃꯈꯥ ꯇꯥꯕ ꯂꯥꯏꯚ ꯇꯦꯂꯤꯀꯥꯁ ꯍꯧꯖꯤꯛ ꯁꯟꯗꯣꯛꯂꯤꯕ ꯄꯥꯎ ꯑꯁꯤ ꯍꯦꯛ ꯂꯣꯏꯕꯒ ꯃꯤꯠꯅ ꯎꯕ ꯄꯥꯎꯗꯝ ꯃꯈꯥ ꯇꯥꯅ ꯇꯣꯝ TVꯅ ꯁꯟꯗꯣꯛꯇꯨꯅ ꯃꯤꯌꯥꯝꯗ ꯐꯪꯍꯟꯒꯅꯤ꯫ ꯇꯣꯝ TVꯕꯨ ꯃꯤꯠꯌꯦꯡ ꯇꯥꯗꯨꯅ ꯂꯩꯕꯤꯌꯨ꯫ ꯃꯈꯥ ꯇꯥꯕ ꯄꯥꯎꯗ ꯕꯦꯕꯤꯁꯅꯥ ꯃꯤꯁꯤꯒꯤ ꯃꯥꯌꯣꯛꯇ ꯅꯣꯡꯃꯩꯕꯨꯡꯗ ꯂꯩꯕ ꯁꯦꯟꯠ ꯃꯤꯔꯥ ꯁ꯭ꯀꯨꯜꯒꯤ ꯃꯍꯩꯔꯣꯏꯁꯤꯡ ꯑꯃꯗꯤ ꯑꯣꯖꯥꯁꯤꯡꯅ ꯃꯤꯁꯤ ꯑꯗꯨꯒꯤ ꯂꯪꯂꯥ ꯂꯪꯖꯤꯟ ꯄꯨꯊꯣꯛꯅꯅꯕ ꯇꯛꯁꯤꯜꯂꯗꯨꯅ ꯆꯪꯁꯤꯟꯈꯤꯕ ꯈꯣꯡꯖꯪ ꯃꯅꯨꯡꯗ ꯃꯦꯗꯤꯌꯥꯗ ꯐꯣꯡꯗꯣꯛꯈꯤꯕ ꯋꯥꯐꯝꯁꯤꯡꯗꯒꯤ ꯕꯦꯕꯤꯁꯅꯥꯒꯤ ꯃꯤꯁꯤ ꯑꯁꯤꯅ ꯑꯆꯧꯕ ꯃꯔꯝ ꯑꯃ ꯑꯣꯏꯔꯒ ꯃꯍꯩꯔꯣꯏꯁꯤꯡ ꯃꯍꯩ ꯃꯁꯤꯡ ꯇꯝꯕ ꯐꯪꯗ꯭ꯔꯦ ꯍꯥꯏꯕ ꯚꯤꯗꯤꯑꯣ ꯃꯆꯦꯠ ꯑꯃꯈꯛ ꯁꯣꯁꯤꯌꯦꯜ ꯃꯦꯗꯤꯌꯥꯗ ꯊꯥꯒꯠꯂꯛꯄ ꯑꯁꯤ ꯂꯥꯏꯕꯛ ꯊꯤꯕꯅꯤ ꯍꯥꯏꯅ ꯁꯦꯟꯠ ꯃꯤꯔꯥ ꯁ꯭ꯀꯨꯜꯗ ꯄꯥꯎꯃꯤꯁꯤꯡꯒꯤ ꯎꯅꯕ ꯑꯃꯗ ꯁ꯭ꯀꯨꯜ ꯑꯁꯤꯒꯤ ꯄ꯭ꯔꯤꯟꯁꯤꯄꯥꯜ ꯂꯥꯏꯁ꯭ꯔꯝ ꯍꯣꯃꯦꯁꯣꯔꯅ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯃꯦꯗꯤꯌꯥꯗ ꯊꯝꯈꯤꯕ ꯋꯥꯐꯝ ꯑꯗꯨ ꯁꯣꯁꯤꯌꯦꯜ ꯃꯦꯗꯤꯌꯥꯗ ꯍꯧꯕꯗꯒꯤ ꯂꯣꯏꯕ ꯐꯥꯎꯕ ꯃꯄꯨꯡ ꯑꯣꯏꯅ ꯊꯥꯒꯠꯄꯤꯔꯝꯂꯕꯗꯤ ꯍꯦꯟꯅ ꯅꯨꯡꯉꯥꯏꯖꯒꯗꯕꯅꯤ꯫ ꯑꯃꯕꯨ ꯑꯣꯏꯔꯕꯁꯨ ꯑꯃꯕꯨ ꯑꯣꯏꯔꯕꯁꯨ ꯆꯪꯁꯤꯜꯂꯤꯕ ꯈꯣꯡꯖꯪ ꯑꯗꯨ ꯇꯝꯊꯤꯔꯕ ꯃꯤꯁꯤ ꯑꯗꯨ ꯅꯨꯡꯉꯥꯏꯇꯕ ꯑꯃꯗꯤ JACꯒꯤ ꯈꯣꯡꯖꯪ ꯈꯨꯗꯤꯡꯃꯛ ꯁꯧꯒꯠꯆꯕꯅꯤ꯫ ꯇꯧꯕꯇꯕꯨ ꯁꯣꯁꯤꯌꯦꯜ ꯃꯦꯗꯤꯌꯥꯗ ꯏꯍꯧ ꯑꯁꯤꯕꯨ ꯅꯥꯊꯩꯍꯟꯕ ꯃꯑꯣꯡꯗ ꯑꯞꯂꯣꯗ ꯇꯧꯔꯛꯈꯤꯕ ꯃꯤꯑꯣꯏꯁꯤꯡꯒꯤ ꯃꯊꯛꯇ FIR ꯇꯧꯅꯕꯒꯤ ꯁꯦꯝ ꯁꯥꯕ ꯂꯣꯏꯔꯦ ꯍꯥꯏꯕ ꯌꯥꯎꯅ ꯋꯥꯐꯝ ꯀꯌꯥ ꯑꯃꯁꯨ ꯐꯣꯡꯗꯣꯔꯛꯈꯤ꯫ ꯄꯤꯒꯗꯕꯅꯤ ꯍꯥꯏꯕꯅꯆꯤꯡꯕꯁꯤꯡ ꯍꯥꯏꯔꯛꯄꯁꯤꯗ ꯑꯩꯒꯤ ꯋꯥꯍꯩꯗ ꯃꯇꯦꯛ ꯈꯔ ꯁꯣꯏꯈꯤꯕꯗꯣ, ꯁꯣꯏꯈꯤꯕ ꯌꯥꯎꯏ ꯍꯥꯏꯗꯅ ꯃꯤꯌꯥꯝꯅ ꯈꯟꯕꯤꯕꯗꯨ, ꯃꯗꯨ ꯑꯩꯅ ꯁꯣꯏꯌꯦꯅ ꯈꯜꯂꯕꯅꯤꯅ it's okay. ꯃꯗꯨ ꯑꯩ JACꯒꯤ ꯑꯦꯒꯦꯟꯁꯇ, JAC ꯕꯦꯕꯤꯁꯅꯥ ꯃꯤꯍꯥꯠꯀꯤ ꯁꯦꯝꯃꯤꯕ JACꯒꯤ ꯃꯁꯤꯗ ꯁꯄꯣꯔꯠ ꯇꯧꯕꯤꯔꯤꯕ ꯗꯤꯐꯔꯦꯟꯠ ꯑꯣꯔꯒꯅꯥꯏꯖꯦꯁꯟ ꯑꯣꯐ ꯃꯅꯤꯄꯨꯔ, ꯃꯁꯤꯒꯤ ꯃꯤꯁꯤꯡꯁꯤꯗ ꯑꯩꯅ ꯃꯈꯣꯏꯒꯤ ꯑꯦꯒꯦꯟꯁꯇ ꯂꯩꯈꯤꯕ ꯅꯠꯇꯦ꯫ ꯑꯩꯈꯣꯏ ꯍꯧꯖꯤꯛ ꯐꯥꯎꯕꯗ ꯃꯈꯣꯏꯒꯤ ꯃꯤꯆꯪꯗ, ꯃꯈꯣꯏꯒꯤ ꯐꯦꯚꯔꯗ ꯂꯩꯔꯤ꯫ ꯂꯣꯏꯅ ꯂꯣꯏꯅꯅ ꯁ꯭ꯀꯨꯜꯁꯤꯒꯤ ꯑꯣꯖꯥꯁꯤꯡ ꯑꯃꯗꯤ ꯁꯥꯇ꯭ꯔꯁꯤꯡ ꯈꯨꯗꯤꯡꯃꯛꯁꯤꯡꯁꯤꯅ ꯕꯦꯕꯤꯁꯅꯥꯒꯤ ꯏꯍꯧ ꯑꯁꯤꯗ, ꯈꯣꯡꯖꯪ ꯑꯁꯤꯗ ꯑꯆꯨꯝꯕ ꯄꯨꯊꯣꯛꯅꯅꯕ, ꯃꯤꯍꯥꯠꯄ ꯗꯟꯗꯤ ꯄꯤꯅꯅꯕ ꯆꯪꯁꯤꯜꯂꯛꯄ ꯈꯣꯡꯖꯪ ꯈꯨꯗꯤꯡꯃꯛꯁꯤꯡꯗ ꯁꯦꯟꯠ ꯃꯤꯔꯥ ꯁ꯭ꯀꯨꯜ ꯅꯣꯡꯃꯩꯕꯨꯡ ꯆꯥꯛꯄ꯭ꯔꯝ ꯂꯩꯔꯛꯇ ꯂꯩꯕꯁꯤꯒꯤ ꯑꯣꯖꯥꯁꯤꯡ ꯑꯃꯗꯤ ꯁ꯭ꯇꯥꯐꯁꯤꯡ ꯃꯄꯨꯡ ꯐꯥꯅ ꯁꯄꯣꯔꯠ ꯇꯧꯔꯤ ꯍꯥꯏꯕꯒ ꯂꯣꯏꯅꯅ ꯋꯥꯐꯝ ꯑꯁꯤ ꯑꯩ ꯃꯤꯌꯥꯝꯒꯤ ꯃꯐꯝꯗ ꯊꯝꯖꯔꯤ꯫ ꯁ꯭ꯇꯦꯠ ꯑꯁꯤꯒꯤ ꯑꯣꯏꯕ ꯑꯦꯒ꯭ꯔꯤꯀꯜꯆꯔ ꯀꯣꯂꯦꯖ ꯍꯥꯡꯅꯅꯕ ꯁꯔꯀꯥꯔ ꯑꯁꯤꯅ ꯉꯁꯤ ꯐꯥꯎꯕꯗ ꯍꯣꯠꯅꯗꯕꯁꯤ ꯌꯥꯝꯅ ꯂꯥꯏꯕꯛ ꯊꯤꯕꯅꯤ ꯍꯥꯏꯅ ꯑꯦꯛꯁ ꯌꯨꯅꯤꯌꯟ ꯃꯤꯅꯤꯁꯇꯔ ꯑꯃꯗꯤ Pandit Deendayal Upadhyaya Institute of Agriculture Scienceꯀꯤ chairman ꯑꯣꯏꯔꯤꯕ Th ꯆꯥꯎꯕꯅ ꯐꯣꯡꯗꯣꯛꯈ꯭ꯔꯦ꯫ ꯋꯥꯐꯝ ꯑꯁꯤ ꯉꯁꯤ ꯎꯠꯂꯧꯗ ꯂꯩꯕ ꯏꯟꯁꯇꯤꯇ꯭ꯌꯨꯠ ꯑꯁꯤꯗ ꯄꯥꯡꯊꯣꯛꯄ ꯑꯟꯗꯔ ꯒ꯭ꯔꯦꯖꯨꯋꯦꯠ ꯑꯃꯗꯤ ꯄꯣꯁ ꯒ꯭ꯔꯦꯖꯨꯋꯦꯠꯇ ꯄꯥꯁ ꯇꯧꯔꯕ ꯃꯍꯩꯔꯣꯏꯁꯤꯡ ꯑꯣꯛꯄꯒꯤ ꯊꯧꯔꯝꯗ ꯐꯣꯡꯗꯣꯛꯈꯤꯕꯅꯤ꯫ ꯏꯟꯁꯇꯤꯇ꯭ꯌꯨꯠ ꯑꯁꯤꯅ ꯁꯤꯟꯗꯨꯅ ꯄꯥꯡꯊꯣꯛꯄ ꯐꯦꯂꯤꯁꯤꯇꯦꯁꯟ ꯄ꯭ꯔꯣꯒ꯭ꯔꯥꯝ ꯑꯗꯨꯗ PDDUIASꯀꯤ ꯃꯦꯝꯕꯔ ꯁꯦꯀ꯭ꯔꯦꯇꯔꯤꯁꯨ ꯑꯣꯏꯔꯤꯕ ꯗꯤꯔꯦꯛꯇꯔ ꯗꯣꯛꯇꯔ R.K. ꯏꯃꯣꯇꯣꯝꯕ ꯑꯃꯗꯤ ꯃꯅꯤꯄꯨꯔ ꯌꯨꯅꯤꯚꯔꯁꯤꯇꯤꯒꯤ CDCꯒꯤ ꯗꯤꯔꯦꯛꯇꯔ ꯄ꯭ꯔꯣꯐꯦꯁꯔ Th. Ratan ꯀꯨꯃꯥꯔꯁꯨ ꯁꯔꯨꯛ ꯌꯥꯈꯤ꯫ ꯗꯤꯔꯦꯛꯇꯔ ꯗꯣꯛꯇꯔ R.K. ꯏꯃꯣꯇꯣꯝꯕꯅ ꯍꯥꯏꯈꯤꯕꯗ, 2017ꯗ ꯑꯟꯗꯔ ꯒ꯭ꯔꯦꯖꯨꯋꯦꯠ ꯃꯍꯩꯔꯣꯏ 31, ꯄꯣꯁ ꯒ꯭ꯔꯦꯖꯨꯋꯦꯠ ꯃꯍꯩꯔꯣꯏ 31 ꯑꯃꯗꯤ 2018ꯒꯤ ꯑꯣꯏꯅ ꯑꯟꯗꯔ ꯒ꯭ꯔꯦꯖꯨꯋꯦꯠ ꯃꯍꯩꯔꯣꯏ 61 ꯑꯃꯗꯤ ꯄꯣꯁ ꯒ꯭ꯔꯦꯖꯨꯋꯦꯠꯇ ꯃꯍꯩꯔꯣꯏ 46 ꯄꯥꯁ ꯇꯧꯈꯤ꯫ ꯑꯃꯔꯣꯝꯗ, ꯁ꯭ꯀꯣꯂꯔꯁꯤꯞ ꯐꯪꯕꯁꯨ 2017ꯗ ꯑꯟꯗꯔ ꯒ꯭ꯔꯦꯖꯨꯋꯦꯠ ꯑꯃꯗꯤ ꯄꯣꯁ ꯒ꯭ꯔꯦꯖꯨꯋꯦꯠꯇ ꯄꯨꯟꯅ ꯃꯍꯩꯔꯣꯏ 43 ꯑꯃꯗꯤ 2018ꯒꯤ ꯑꯣꯏꯅ ꯑꯟꯗꯔ ꯒ꯭ꯔꯦꯖꯨꯋꯦꯠ ꯑꯃꯗꯤ ꯄꯣꯁ ꯒ꯭ꯔꯦꯖꯨꯋꯦꯠꯇ ꯄꯨꯟꯅ ꯃꯍꯩꯔꯣꯏ 45 ꯐꯪꯗꯨꯅ ꯀꯥꯟꯅꯕ ꯄꯤꯈꯤ꯫ ꯃꯈꯥ ꯇꯥꯅ ꯏꯟꯁꯇꯤꯇ꯭ꯌꯨꯠ ꯑꯁꯤꯗ ꯑꯦꯒ꯭ꯔꯤꯀꯜꯆꯔꯦꯜ ꯏꯟꯖꯤꯅꯤꯌꯔ ꯍꯥꯡꯅꯅꯕ ꯍꯣꯠꯅꯔꯤ ꯍꯥꯏꯈꯤ꯫ ꯏꯟꯁꯇꯤꯇ꯭ꯌꯨꯠ ꯑꯁꯤꯒꯤ ꯆꯦꯌꯔꯃꯦꯟ ꯑꯣꯏꯔꯤꯕ Th. ꯆꯥꯎꯕꯅ ꯃꯈꯥ ꯇꯥꯅ ꯁ꯭ꯇꯦꯠ ꯑꯁꯤꯗ ꯑꯦꯒ꯭ꯔꯤꯀꯜꯆꯔꯒ ꯃꯔꯤ ꯂꯩꯅꯕꯁꯤꯡ ꯇꯝꯅꯅꯕ ꯍꯣꯠꯅꯕꯗ ꯑꯋꯥꯕ ꯑꯃ ꯑꯣꯏꯔꯤ꯫ ꯃꯄꯥꯟ ꯂꯝꯗ ꯁꯦꯟ ꯆꯥꯎꯅ ꯆꯥꯎꯅ ꯇꯤꯡꯗꯨꯅ ꯇꯝꯕ ꯆꯠꯅꯔꯤ꯫ ꯃꯇꯝ ꯑꯃꯗ ꯏꯟꯖꯤꯅꯤꯌꯔꯤꯡꯒꯤ ꯂꯝꯕꯤꯗ ꯄꯥꯝꯅ ꯆꯠꯅꯔꯝꯂꯕꯁꯨ ꯍꯧꯖꯤꯛꯇꯤ ꯑꯦꯒ꯭ꯔꯤꯀꯜꯆꯔꯒꯤ ꯂꯝꯗ ꯍꯦꯟꯅ ꯊꯋꯥꯏ ꯌꯥꯎꯁꯤꯜꯂꯛꯂꯦ꯫ ꯏꯟꯁꯇꯤꯇ꯭ꯌꯨꯠ ꯑꯁꯤꯗ ꯉꯁꯤꯗꯤ ꯑꯦꯒ꯭ꯔꯤꯀꯜꯆꯔ ꯁꯥꯏꯟꯁꯀꯤ ꯃꯍꯩꯔꯣꯏ ꯀꯌꯥ ꯄꯨꯊꯣꯛꯄ ꯉꯝꯂꯦ꯫ ꯏꯟꯁꯇꯤꯇ꯭ꯌꯨꯠ ꯑꯁꯤꯗ ꯁꯔꯀꯥꯔꯒꯤ ꯆꯤꯐ ꯃꯤꯅꯤꯁꯇꯔ ꯌꯥꯎꯅ ꯃꯔꯤ ꯂꯩꯅꯕ ꯃꯤꯅꯤꯁꯇꯔꯁꯤꯡ ꯂꯥꯛꯂꯝꯕ ꯂꯩꯈ꯭ꯔꯦ꯫ ꯑꯗꯨꯕꯨ ꯉꯁꯤ ꯐꯥꯎꯕꯗ ꯁꯔꯀꯥꯔꯒꯤ ꯃꯥꯏꯀꯩꯗꯒꯤ ꯀꯔꯤꯒꯨꯝꯕ ꯑꯃꯠꯇ ꯄꯤꯔꯛꯄ ꯑꯃꯗꯤ ꯌꯦꯡꯂꯕ ꯇꯧꯗ꯭ꯔꯤ꯫ ꯑꯃꯔꯣꯝꯗ, ꯑꯇꯣꯞꯄ ꯁ꯭ꯇꯦꯠꯇꯗꯤ ꯃꯁꯥꯒꯤ ꯑꯣꯏꯕ ꯑꯦꯒ꯭ꯔꯤꯀꯜꯆꯔ, ꯐꯣꯔꯦꯁꯇ꯭ꯔꯤ ꯑꯃꯗꯤ ꯍꯣꯔꯇꯤꯀꯜꯆꯔꯒꯤ ꯀꯣꯂꯦꯖꯁꯤꯡ ꯍꯥꯡꯅꯅꯕ ꯍꯧꯅꯕ ꯈꯧꯅꯈ꯭ꯔꯦ꯫ ꯑꯗꯨꯕꯨ ꯁ꯭ꯇꯦꯠ ꯑꯁꯤꯒꯤ ꯑꯣꯏꯅꯗꯤ ꯍꯥꯡꯅꯅꯕ ꯍꯣꯠꯅꯗꯕꯁꯤ, ꯌꯦꯡꯁꯤꯟꯗꯕꯁꯤ ꯌꯥꯝꯅ ꯂꯥꯏꯕꯛ ꯊꯤꯕꯅꯤ ꯍꯥꯏꯅ ꯐꯣꯡꯗꯣꯛꯈꯤ꯫ ꯑꯦꯒ꯭ꯔꯤꯀꯜꯆꯔꯒꯤ ꯈꯨꯠꯂꯥꯏꯁꯦ ꯑꯉꯛꯄꯗ ꯄꯨꯊꯣꯔꯛꯈ꯭ꯔꯦ꯫ ꯑꯗꯨ ꯑꯣꯏꯔꯗꯤ ꯏꯟꯖꯤꯅꯤꯌꯔ ꯀꯣꯔꯁ ꯑꯁꯦ ꯊꯝꯗꯕ ꯌꯥꯗꯦ꯫ ꯃꯅꯤꯄꯨꯔ ꯌꯨꯅꯤꯚꯔꯁꯤꯇꯤ ꯂꯩꯔꯝꯗ꯭ꯔꯦ꯫ ꯃꯅꯤꯄꯨꯔ ꯌꯨꯅꯤꯚꯔꯁꯤꯇꯤꯗ ꯑꯩꯈꯣꯏꯅ ꯑꯦꯐꯤꯂꯦꯠ ꯇꯧꯀꯥꯟꯗ ꯃꯗꯨꯒꯤ ꯕ꯭ꯔꯥꯟꯁ ꯂꯩꯔꯝꯗ꯭ꯔꯦꯅꯦ ꯃꯅꯤꯄꯨꯔ ꯌꯨꯅꯤꯚꯔꯁꯤꯇꯤꯗ꯫ ꯑꯗꯨ ꯑꯣꯏꯔꯗꯤ ꯇꯦꯛꯅꯤꯀꯦꯜ ꯏꯗꯨꯀꯦꯁꯟꯗ ꯑꯩꯈꯣꯏ ꯑꯦꯐꯤꯂꯦꯠ ꯇꯧꯔꯒ ꯑꯩꯈꯣꯏ ꯑꯦꯒ꯭ꯔꯤꯀꯜꯆꯔ ꯏꯟꯖꯤꯅꯤꯌꯔ ꯇꯝꯅꯅꯕ ꯍꯣꯠꯅꯒꯗꯧꯔꯤ꯫ ꯍꯟꯗꯛ ꯆꯍꯤꯗꯒꯤ ꯌꯥꯝ ꯀꯟꯅ ꯍꯣꯠꯅꯔꯤ꯫ ꯅꯈꯣꯏ ꯄꯨꯝꯅꯃꯛꯅ ꯊꯋꯥꯏ ꯌꯥꯎꯕꯤꯌꯨ꯫ ꯉꯁꯤ ꯑꯌꯨꯛ ꯑꯉꯟꯕꯗ ꯅꯝꯕꯣꯜ ꯄꯨꯂꯤꯁ ꯁ꯭ꯇꯦꯁꯟꯒꯤ ꯃꯅꯨꯡ ꯆꯟꯕ ꯅꯝꯕꯣꯜ ꯀꯥꯃꯣꯡ ꯃꯩꯁꯅꯥꯝ ꯂꯩꯀꯥꯏ ꯊꯣꯡꯈꯣꯡ ꯃꯄꯥꯒꯤ ꯂꯝꯕꯤ ꯅꯥꯀꯟꯗ ꯆꯤꯅꯥꯅ ꯁꯥꯕ ꯍꯦꯟ ꯒ꯭ꯔꯦꯅꯦꯗ ꯑꯃ ꯂꯩꯔꯝꯕꯗꯒꯤ ꯃꯅꯥꯛ ꯅꯛꯄꯗ ꯂꯩꯕ ꯃꯤꯌꯥꯝꯅ ꯃꯤꯄꯥꯏꯅꯔꯨꯔꯦ꯫ ꯇꯨꯡꯗ ꯕꯤꯁꯅꯨꯄꯨꯔ ꯗꯤꯁꯇ꯭ꯔꯤꯛ ꯄꯨꯂꯤꯁ ꯀꯃꯥꯟꯗꯣ, ꯅꯝꯕꯣꯜ ꯄꯨꯂꯤꯁ ꯑꯃꯗꯤ CID technical ꯀꯥꯡꯕꯨ ꯂꯥꯛꯇꯨꯅ ꯕꯣꯝ ꯑꯗꯨ ꯂꯧꯈꯠꯂꯕ ꯃꯇꯨꯡꯗ ꯀꯥꯃꯣꯡ ꯃꯃꯥꯡ ꯀꯦꯅꯦꯜ ꯀꯕꯣꯛ ꯋꯥꯛꯆꯤꯡꯗꯒꯤ ꯍꯩꯀ꯭ꯔꯨꯖꯝ ꯇꯥꯕ ꯂꯝꯕꯤꯒꯤ ꯂꯧꯕꯨꯛ ꯅꯥꯀꯟꯗ ꯑꯁꯣꯏ ꯑꯉꯥꯝ ꯌꯥꯎꯗꯅ ꯄꯣꯈꯥꯏꯍꯟꯈ꯭ꯔꯦ꯫ ꯄꯨꯂꯤꯁꯇꯒꯤ ꯐꯪꯕ ꯄꯥꯎꯒꯤ ꯃꯇꯨꯡ ꯏꯟꯅ ꯕꯣꯝ ꯑꯁꯤ ꯑꯌꯨꯛꯇ ꯋꯥꯀꯤꯡ ꯆꯠꯄ ꯃꯤꯑꯣꯏꯁꯤꯡꯅ ꯎꯔꯛꯄꯗꯒꯤ ꯄꯨꯂꯤꯁꯇ ꯄꯥꯎ ꯄꯤꯔꯛꯈꯤꯕꯅꯤ꯫ ꯄꯥꯎ ꯑꯗꯨ ꯍꯦꯛ ꯇꯥꯕꯒ CID technical bomb disposal squad, BDSꯀꯤ ꯀꯥꯡꯕꯨꯅ ꯀꯧꯗꯨꯅ ꯕꯣꯝ ꯑꯗꯨ ꯂꯧꯊꯣꯛꯈꯤꯕꯅꯤ꯫ ꯂꯥꯛꯀꯗꯧꯔꯤꯕ ꯑꯥꯒꯁ 15 ꯏꯟꯗꯤꯄꯦꯟꯗꯦꯟꯁ ꯗꯦ ꯊꯧꯔꯝꯒꯤ ꯃꯥꯡꯑꯣꯏꯅꯅ ꯂꯧꯈꯠꯂꯛꯄ ꯆꯦꯛꯁꯤꯟ ꯊꯧꯔꯥꯡꯒꯤ ꯁꯔꯨꯛ ꯑꯃ ꯑꯣꯏꯅ ꯉꯁꯤ ꯑꯌꯨꯛ ꯄꯨꯡ 10ꯗꯒꯤꯅ 11 ꯐꯥꯎꯕ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣꯒꯤ ꯀꯥꯡꯕꯨꯅ ꯅꯤꯡꯊꯦꯝ ꯄꯨꯈ꯭ꯔꯤ ꯃꯄꯥꯟꯒꯤ ꯑꯦꯔꯤꯌꯥꯗ ꯌꯨꯝ ꯌꯨꯝ ꯆꯪꯗꯨꯅ ꯊꯤꯕ ꯍꯨꯝꯕꯒꯤ ꯊꯕꯛ ꯆꯠꯊꯈ꯭ꯔꯦ꯫ ꯑꯣꯄꯔꯦꯁꯟ ꯑꯗꯨꯗ ꯌꯨꯝꯊꯣꯡ 70 ꯔꯣꯝ ꯆꯪꯗꯨꯅ ꯊꯤꯕ ꯍꯨꯝꯕꯒꯤ ꯊꯕꯛ ꯆꯠꯊꯈꯤ꯫ ꯑꯗꯨꯝ ꯑꯣꯏꯅꯃꯛ, ꯃꯤꯐꯥ ꯃꯤꯄꯨꯟꯒꯤ ꯄꯥꯎꯗꯤ ꯌꯥꯎꯈꯤꯗꯦ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯌꯣꯒ ꯏꯟꯁꯇ꯭ꯔꯛꯇꯔ ꯑꯅꯤ ꯄꯥꯝꯖꯩ꯫ ꯃꯍꯩꯒꯤ ꯊꯥꯛ ꯗꯤꯄ꯭ꯂꯣꯃꯥ ꯏꯟ ꯌꯣꯒ ꯅꯠꯇ꯭ꯔꯒ ꯃꯥꯁꯇꯔ ꯏꯟ ꯌꯣꯒ ꯅꯠꯇ꯭ꯔꯒ BYNS ꯅꯠꯇ꯭ꯔꯒ PGDYN ꯑꯣꯏꯒꯗꯕꯅꯤ꯫ ꯊꯕꯛꯀꯤ ꯃꯐꯝꯅ ꯗꯦꯜꯂꯤ ꯌꯨꯅꯤꯚꯔꯁꯤꯇꯤꯅꯤ꯫ ꯔꯤꯒꯨꯂꯔ ꯄꯣꯁ ꯑꯣꯏꯅ ꯊꯥꯒꯤ ꯁꯦꯂꯔꯤ ꯂꯨꯄꯥ 30,000ꯗꯒꯤ ꯍꯧꯒꯅꯤ꯫ ꯑꯀꯨꯞꯄ ꯃꯔꯣꯜꯒꯤꯗꯃꯛ ꯁ꯭ꯔꯤ ꯀ꯭ꯔꯤꯁꯅ ꯀ꯭ꯂꯥꯁꯤꯀꯦꯜ ꯌꯣꯒ ꯒ꯭ꯔꯨꯞ ꯑꯣꯐ ꯏꯟꯗꯤꯌꯥꯒꯤ ꯅ꯭ꯌꯨ ꯗꯦꯜꯂꯤꯗ ꯂꯩꯕ ꯍꯦꯗꯀ꯭ꯋꯥꯔꯇꯔꯗꯒꯤ ꯈꯪꯕꯤꯕ ꯌꯥꯒꯅꯤ꯫ Mobile number 9810993987, email birlayogaolympics@yahoo.com꯫ ꯂꯝꯖꯤꯡꯕ ꯐꯥꯏꯅꯥꯟꯁꯅ ꯃꯈꯜ ꯀꯌꯥꯒꯤ ꯈꯨꯗꯣꯡꯆꯥꯕ ꯄꯤꯖꯔꯤ꯫ ꯗꯣꯀꯨꯃꯦꯟ ꯏꯆꯪ ꯆꯪꯗꯅ ꯂꯣꯟ ꯂꯧꯕꯤꯕ ꯌꯥꯔꯒꯅꯤ꯫ ꯂꯦꯝꯅ ꯀꯟꯁꯜꯇꯦꯁꯟ ꯇꯧꯕ, ꯑꯊꯨꯕ ꯃꯇꯝꯗ ꯑꯦꯄ꯭ꯔꯨꯚꯦꯜ ꯇꯧꯕ, ꯂꯥꯏꯅ ꯁꯤꯡꯒꯠꯄ ꯌꯥꯔꯕ ꯂꯣꯟꯁꯤꯡꯒꯤ ꯈꯨꯗꯣꯡꯆꯥꯕ ꯄꯤꯖꯔꯤ꯫ ꯄꯤꯖꯔꯤꯕ ꯂꯣꯟ ꯃꯈꯜꯁꯤꯡꯗꯤ business loan, machinery loan, loan against property, vehicle loan, two wheeler, four wheeler, crank ꯑꯃꯗꯤ ꯏꯂꯦꯛꯇ꯭ꯔꯣꯅꯤꯛ ꯂꯣꯟ ꯑꯁꯤꯅꯆꯤꯡꯕꯅꯤ꯫ ꯑꯀꯨꯞꯄ ꯃꯔꯣꯜꯒꯤꯗꯃꯛ ꯀꯟꯇꯦꯛ ꯇꯧꯕꯤꯌꯨ, ꯂꯝꯖꯤꯡꯕ ꯐꯥꯏꯅꯥꯟꯁ, ꯅꯥꯒꯥꯃꯄꯥꯜ ꯔꯤꯝꯁ ꯔꯣꯗ, ꯏꯝꯐꯥꯜ꯫ ꯀꯟꯇꯦꯛ ꯅꯝꯕꯔ 7085831502 ꯅꯠꯇ꯭ꯔꯒ 7085311438 ꯅꯠꯇ꯭ꯔꯒ 9366499803꯫ Studio 11, India's favorite salon and spa, now at Imphal. Our services are haircut, hair straightening, global color, body spa, hair spa, waxing, threading, facial and treatment. hand and feet care, makeup. Body massage. Studio 11, Salon and Spa, Imphal. Look fabulous. Fitness World Building, Singjamei Mathak Chongtham Leikai, Imphal West. Phone number 0385-2440164. ꯕ꯭ꯔꯦꯛꯀꯤ ꯃꯇꯨꯡꯗ ꯃꯌꯥꯝ ꯑꯃꯨꯛꯀ ꯍꯟꯅ ꯇꯔꯥꯝꯅ ꯑꯣꯛꯆꯔꯤ꯫ ꯑꯦꯝꯁꯨ, MSF, KSA ꯑꯃꯗꯤ ꯁꯨꯛꯀꯤ ꯑꯄꯨꯟꯕ ꯂꯨꯞ ꯑꯃ ꯑꯣꯏꯔꯤꯕ JSCCꯅ ꯁꯤꯟꯗꯨꯅ ꯂꯥꯛꯀꯗꯧꯔꯤꯕ ꯑꯥꯒꯁ 13 ꯄꯦꯇ꯭ꯔꯤꯌꯣꯠꯁ ꯗꯦꯒꯤ ꯃꯥꯡꯑꯣꯏꯅꯅ ꯅꯦꯁꯅꯦꯂꯤꯖꯝ ꯑꯦꯟ ꯄꯦꯇ꯭ꯔꯤꯌꯣꯇꯤꯖꯝ ꯍꯥꯏꯕ ꯍꯤꯔꯝꯗ ꯑꯍꯥꯟꯕ State Level Open Patriotic Song and Recitation Competition 2019 ꯉꯁꯤ ꯏꯝꯐꯥꯜ ꯀꯣꯂꯦꯖꯀꯤ ꯃꯜꯇꯤꯄꯔꯄꯁ ꯍꯣꯜꯗ ꯄꯥꯡꯊꯣꯛꯈ꯭ꯔꯦ꯫ ꯆꯥꯡꯗꯝꯅꯕ ꯑꯗꯨꯗ ꯇꯣꯉꯥꯟ ꯇꯣꯉꯥꯟꯕ ꯃꯍꯩꯂꯣꯏꯁꯪꯁꯤꯡꯒꯤ ꯃꯍꯩꯔꯣꯏ 50 ꯍꯦꯟꯕꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ JSCCꯒꯤ ꯀꯟꯚꯦꯅꯔ ꯄꯤꯇꯔ ꯂꯥꯏꯁ꯭ꯔꯝꯅ ꯍꯧꯔꯛꯂꯤꯕ ꯃꯍꯩꯔꯣꯏꯁꯤꯡꯅ ꯃꯔꯩꯕꯥꯛ ꯅꯤꯡꯕꯒꯤ ꯋꯥꯈꯜꯂꯣꯟ ꯆꯦꯜꯍꯟꯅꯅꯕ ꯑꯃꯗꯤ ꯑꯩꯈꯣꯏꯒꯤ ꯏꯄꯥ ꯏꯄꯨꯁꯤꯡꯅ ꯆꯠꯂꯝꯕ ꯂꯤꯛꯂꯝ ꯑꯗꯨ ꯀꯥꯏꯍꯟꯗꯅ ꯆꯠꯄ ꯉꯝꯅꯅꯕꯒꯤ ꯄꯥꯟꯗꯝꯗ ꯆꯥꯡꯗꯝꯅꯕ ꯑꯁꯤ ꯄꯥꯡꯊꯣꯛꯄꯅꯤ ꯍꯥꯏꯈꯤ꯫ 13 ꯑꯥꯒꯁ ꯄꯦꯇ꯭ꯔꯤꯌꯣꯠꯁ ꯗꯦꯒ ꯃꯔꯤ ꯂꯩꯅꯅ ꯑꯁꯤꯒꯨꯝꯂꯕ ꯑꯊꯧꯕꯁꯤꯡꯗꯨꯒꯤ ꯂꯪꯂꯥ ꯂꯪꯖꯤꯟ ꯑꯃꯗꯤ ꯑꯊꯧꯕꯁꯤꯡꯗꯨꯅ ꯆꯠꯂꯝꯕ ꯍꯥꯏꯔꯤꯕ ꯂꯤꯛꯂꯝ ꯃꯌꯥꯝꯗꯨꯒꯤꯗꯃꯛꯇ ꯇꯨꯡꯏꯟꯕ ꯑꯣꯏꯅ ꯂꯩꯕꯥꯛ ꯅꯤꯡꯕꯒꯤ ꯋꯥꯈꯜꯂꯣꯟꯗ ꯃꯥꯡ ꯊꯥꯔꯒ ꯑꯗꯨꯒꯨꯝꯂꯕ ꯑꯩꯈꯣꯏ ꯍꯧꯔꯛꯂꯤꯕ ꯃꯍꯩꯔꯣꯏꯁꯤꯡ, ꯅꯍꯥꯔꯣꯜꯁꯤꯡ, ꯑꯩꯈꯣꯏ ꯃꯍꯩꯔꯣꯏꯁꯤꯡꯅ ꯑꯩꯈꯣꯏ ꯍꯥꯏꯔꯤꯕ ꯑꯁꯤꯒꯨꯝꯂꯕ ꯂꯩꯕꯥꯛ ꯅꯤꯡꯕꯒꯤꯅ ꯃꯥꯡ ꯊꯥꯔꯒ ꯑꯐꯕ ꯈꯨꯟꯅꯥꯏ ꯑꯃ, ꯑꯐꯕ ꯏꯔꯝꯗꯝ ꯑꯃ ꯑꯣꯏꯅꯕꯒꯤ ꯋꯥꯈꯜ ꯆꯨꯅꯕꯒꯤꯗꯃꯛꯇ ꯑꯁꯤꯒꯨꯝꯂꯕ ꯂꯩꯕꯥꯛ ꯅꯤꯡꯕ ꯏꯁꯩ ꯑꯃꯗꯤ ꯔꯤꯁꯥꯏꯇꯦꯁꯟ ꯑꯁꯤ ꯆꯥꯡꯗꯝꯅꯕꯅꯤ ꯍꯥꯏꯅ ꯃꯦꯗꯤꯌꯥꯒꯤ ꯊꯣꯡꯗ ꯑꯄꯤꯜ ꯇꯧꯖꯔꯤ꯫ ꯃꯥꯂꯦꯝꯒꯤ ꯃꯐꯝ ꯑꯃꯠꯇꯗ ꯐꯪꯗꯕ ꯇꯥꯡꯂꯕ ꯁꯉꯥꯏꯒꯤ ꯂꯩꯐꯝ ꯑꯃ ꯑꯣꯏꯔꯤꯕ ꯀꯩꯕꯨꯜ ꯂꯝꯖꯥꯎ ꯅꯦꯁꯅꯦꯜ ꯄꯥꯔꯛꯇ ꯆꯍꯤ ꯈꯨꯗꯤꯡꯒꯤ ꯖꯨꯂꯥꯏ ꯊꯥꯗꯒꯤ ꯁꯦꯞꯇꯦꯝꯕꯔ ꯊꯥ ꯐꯥꯎꯕ ꯄꯥꯔꯛ ꯃꯅꯨꯡꯗ ꯆꯪꯕ ꯌꯥꯔꯔꯣꯏ ꯍꯥꯏꯅ Deputy Conservator of Forest, Wildlife, National Park and Sanctuary Division Ajita ꯂꯣꯡꯖꯝꯅ ꯐꯣꯡꯗꯣꯛꯈ꯭ꯔꯦ꯫ ꯉꯁꯤ ꯃꯟꯇ꯭ꯔꯤꯄꯨꯈ꯭ꯔꯤꯗ ꯂꯩꯕ DCP park and ꯁꯦꯟꯆꯨꯔꯤꯗ ꯄꯥꯡꯊꯣꯛꯈꯤꯕ ꯄꯥꯎꯃꯤꯁꯤꯡꯒ ꯎꯅꯕ ꯑꯃꯗ ꯑꯖꯤꯇꯥꯅ ꯃꯈꯥ ꯇꯥꯔꯗꯨꯅ ꯖꯨꯂꯥꯏ ꯊꯥꯗꯒꯤ ꯁꯦꯞꯇꯦꯝꯕꯔ ꯊꯥ ꯐꯥꯎꯕ ꯑꯁꯤ ꯁꯉꯥꯏꯒꯤ ꯃꯆꯥ ꯄꯣꯛꯄ ꯊꯥ ꯑꯣꯏꯕꯅ ꯄꯥꯔꯛ ꯃꯅꯨꯡ ꯑꯁꯤꯗ ꯆꯪꯕ ꯊꯤꯡꯕꯅꯤ꯫ ꯃꯃꯥꯡꯊꯛꯇ ꯄꯥꯔꯛ ꯑꯁꯤꯗ ꯆꯪꯕꯗ ꯑꯊꯤꯡꯕ ꯂꯩꯔꯝꯗꯦ꯫ ꯑꯗꯨꯃꯛꯄꯨ ꯁꯉꯥꯏꯕꯨ ꯁꯥꯐꯒꯗꯕ ꯂꯝꯕꯤꯗ ꯄꯨꯔꯛꯅꯕꯒꯤꯗꯃꯛ ꯈꯣꯡꯊꯥꯡ ꯑꯁꯤ ꯂꯧꯈꯠꯄꯅꯤ꯫ ꯂꯣꯏꯅꯅ ꯅꯤꯡꯊꯧꯀꯥꯕ ꯅꯨꯃꯤꯠ ꯈꯨꯗꯤꯡꯒꯤ ꯄꯥꯔꯛ ꯑꯁꯤ ꯁꯨꯇꯤ ꯑꯣꯏꯒꯅꯤ꯫ ꯃꯔꯝ ꯑꯗꯨꯅ ꯂꯝꯀꯣꯏꯕꯁꯤꯡꯅ ꯄꯥꯔꯛ ꯑꯁꯤꯕꯨ ꯌꯦꯡꯕ ꯂꯥꯛꯄ ꯃꯇꯝꯗ ꯑꯊꯤꯡꯕ ꯃꯇꯝ ꯑꯁꯤꯗ ꯂꯥꯛꯄꯤꯗꯅꯕ ꯃꯤꯌꯥꯝꯗ ꯑꯄꯤꯜ ꯇꯧꯈꯤ꯫ ꯁꯝꯅ ꯍꯥꯏꯔꯕꯗ ꯃꯥꯒꯤ ꯃꯆꯥ ꯑꯃ ꯍꯧꯖꯤꯛ ꯄꯣꯛꯑꯝꯃꯒ ꯃꯆꯥꯁꯦ ꯑꯩꯈꯣꯏꯅ ꯈꯤꯇꯪ ꯁꯣꯜꯂꯦ ꯇꯧꯔꯦꯅ ꯑꯩꯈꯣꯏꯅ ꯍꯦꯛ ꯄꯥꯏꯈꯠꯂꯨꯕ ꯇꯧꯔꯨꯕ ꯂꯩꯔꯛꯄ ꯃꯇꯝꯗ ꯃꯆꯥꯁꯦ ꯃꯥ ꯐꯤꯗꯤꯡ ꯇꯧꯗ꯭ꯔꯗꯅ ꯃꯆꯥꯁꯦ ꯑꯗꯨꯝ ꯁ꯭ꯇꯥꯔꯚꯦꯁꯟ ꯇꯧꯔꯒ ꯁꯤꯕ ꯁꯉꯥꯏꯒꯤ ꯃꯥꯒꯤ ꯀꯦꯔꯦꯛꯇꯔ ꯑꯃꯗ꯫ ꯑꯗꯨꯅ ꯁꯤꯒꯤ ꯃꯇꯝꯁꯤꯗ ꯚꯤꯖꯤꯇꯔꯁꯅ ꯂꯥꯛꯄ ꯇꯥꯔꯗꯤ ꯁꯝꯇꯥꯏꯝꯁ ꯃꯈꯣꯏ ꯃꯅꯥꯛꯇꯨꯗ ꯒꯥꯔꯤꯅ ꯆꯪꯉꯛꯄ ꯅꯠꯇ꯭ꯔꯒ ꯑꯩꯈꯣꯏꯅ ꯁ꯭ꯇꯨꯗꯦꯟ ꯃꯌꯥꯝ ꯂꯥꯛꯄꯒꯤ ꯂꯥꯡꯕ ꯈꯣꯠꯄ ꯇꯧꯔꯛꯄ ꯃꯇꯝꯁꯤꯗ ꯃꯥꯒꯤ ꯕꯤꯍꯦꯕꯤꯌꯔꯗ ꯆꯦꯟꯖ ꯇꯧꯔꯒ ꯃꯆꯥ ꯄꯣꯛꯄ ꯃꯇꯝꯗꯨꯗ ꯃꯣꯏꯒꯤ ꯐꯤꯖꯤꯑꯣꯂꯣꯖꯤꯀꯦꯜ ꯈꯔ ꯂꯥꯛꯄꯒꯤ ꯃꯆꯥꯁꯤꯡꯗꯨꯒ ꯑꯩꯈꯣꯏ ꯀꯩꯅꯣ ꯇꯧꯕꯗ ꯗꯤꯁꯇꯔꯕꯦꯟꯁ ꯑꯃꯠꯇ ꯑꯩꯈꯣꯏꯅ ꯄꯥꯔꯛꯇꯒꯤ ꯄꯤꯅꯤꯡꯗꯕ꯫ ꯊꯥ ꯑꯁꯤꯒꯤ ꯑꯌꯨꯛꯀꯤ ꯄꯨꯡ 11:30ꯔꯣꯝ ꯇꯥꯕ ꯃꯇꯝꯗ ꯀꯨꯝꯕꯤ ꯄꯨꯂꯤꯁ ꯁ꯭ꯇꯦꯁꯟꯒꯤ ꯃꯅꯨꯡ ꯆꯟꯕ ꯀꯨꯝꯕꯤ ꯁꯦꯇꯥꯄꯨꯔ ꯃꯃꯥꯡ ꯂꯩꯀꯥꯏꯗ ꯂꯝꯒꯤ ꯋꯥꯍꯧꯗ ꯈꯠꯅꯕꯒꯤ ꯊꯧꯗꯣꯛꯇ ꯂꯩꯀꯥꯏ ꯑꯗꯨꯗ ꯂꯩꯕ ꯈꯥꯉꯦꯝꯕꯝ ꯑꯆꯧ, ꯆꯍꯤ 43, ꯑꯄꯣꯛꯄ ꯅꯤꯡꯊꯧꯔꯦꯝꯕꯕꯨ ꯃꯤꯍꯥꯠ ꯊꯤꯅ ꯍꯥꯠꯈꯤꯕꯒꯤ ꯊꯧꯗꯣꯛꯇ ꯆꯦꯟꯅꯔꯤꯕ ꯌꯨꯝꯊꯪꯅꯕꯗ ꯂꯩꯕ ꯅꯣꯡꯃꯥꯏꯊꯦꯝ ꯁꯨꯔꯖꯤꯠ, ꯆꯍꯤ 37, ꯑꯄꯣꯛꯄ ꯆꯤꯡꯈꯨꯕꯨ ꯃꯇꯤꯛ ꯆꯥꯕ ꯆꯩꯔꯥꯛ ꯄꯤꯌꯨ ꯍꯥꯏꯅ ꯇꯛꯁꯤꯜꯂꯗꯨꯅ ꯉꯁꯤ ꯀꯨꯝꯕꯤ ꯀꯩꯊꯦꯜꯗ ꯃꯥꯏꯀꯩ ꯑꯗꯣꯝꯒꯤ ꯃꯤꯌꯥꯝꯅ ꯋꯥꯀꯠ ꯈꯣꯡꯖꯪ ꯆꯪꯁꯤꯟꯈ꯭ꯔꯦ꯫ ꯈꯣꯡꯖꯪ ꯑꯗꯨꯗ ꯃꯔꯝ ꯑꯣꯏꯔꯒ ꯀꯨꯝꯕꯤ ꯀꯩꯊꯦꯜ ꯀꯥꯟꯅꯈꯤꯗꯦ, ꯗꯨꯀꯥꯟꯁꯤꯡ ꯊꯣꯡ ꯂꯣꯟꯅꯈꯤ꯫ ꯊꯥ ꯑꯁꯤꯒꯤ 13ꯗꯒꯤ ꯍꯧꯗꯨꯅ 23 ꯐꯥꯎꯕ ꯅꯨꯃꯤꯠ 10ꯅꯤꯒꯤ ꯑꯣꯏꯕ ꯎꯃꯪ ꯂꯥꯏ ꯍꯔꯥꯎꯕꯗ ꯁꯤꯟ ꯄꯥꯡꯂꯤꯕ ꯀꯌꯥꯒꯤ ꯑꯣꯏꯕ ꯎꯅꯧ ꯀꯣꯟꯗꯦ ꯍꯨꯟꯕ ꯍꯥꯏꯅ ꯃꯤꯡꯊꯣꯟꯕ ꯊꯧꯔꯝ ꯑꯃ ꯎꯇ꯭ꯔꯥ ꯁꯪꯂꯦꯟ ꯁꯅꯥ ꯀꯣꯅꯨꯡꯗ ꯄꯥꯡꯊꯣꯛꯂꯒꯅꯤ ꯍꯥꯏꯅ ꯎꯇ꯭ꯔꯥ ꯁꯪꯂꯦꯟ ꯁꯅꯥ ꯀꯣꯅꯨꯡꯒꯤ ꯑꯃꯥꯏꯕ ꯍꯟꯖꯕ ꯁꯝꯆꯦꯠꯁꯥꯕꯝ ꯀꯣꯟꯗꯨꯝꯕꯅ ꯐꯣꯡꯗꯣꯛꯈ꯭ꯔꯦ꯫ ꯉꯁꯤ ꯁꯪꯂꯦꯟ ꯑꯁꯤꯗ ꯄꯥꯡꯊꯣꯛꯈꯤꯕ ꯄꯥꯎꯃꯤꯁꯤꯡꯒ ꯎꯅꯕ ꯑꯃꯗ ꯀꯣꯟꯗꯨꯝꯕꯅ ꯃꯈꯥ ꯇꯥꯔꯗꯨꯅ ꯎꯅꯧ ꯀꯣꯟꯗꯦ ꯍꯨꯟꯕ ꯍꯥꯏꯔꯤꯕ ꯊꯧꯔꯝ ꯑꯁꯤ ꯆꯍꯤ ꯈꯨꯗꯤꯡꯒꯤ ꯂꯦꯞꯇꯅ ꯄꯥꯡꯊꯣꯛꯇꯨꯅ ꯂꯥꯛꯂꯤ꯫ ꯊꯧꯔꯝ ꯑꯁꯤꯗ ꯀꯨꯝꯒꯤ ꯂꯥꯏ ꯍꯔꯥꯎꯕꯒꯤ ꯊꯧꯔꯝ ꯄꯥꯡꯊꯣꯛꯇ꯭ꯔꯤꯉꯩꯗ ꯍꯔꯥꯎꯕꯗ ꯆꯠꯅꯒꯗꯕ ꯆꯠꯅ ꯄꯊꯥꯞ ꯀꯌꯥ ꯀꯥꯎꯗꯅꯕ ꯇꯥꯟꯅꯃꯤꯟꯅꯕꯒꯤ ꯊꯧꯔꯝ ꯑꯃꯅꯤ꯫ ꯊꯧꯔꯝ ꯑꯁꯤꯗ ꯂꯝꯗꯝ ꯑꯁꯤꯗ ꯂꯩꯔꯤꯕ ꯎꯃꯪ ꯂꯥꯏ ꯍꯔꯥꯎꯕꯒꯤ ꯊꯕꯛ ꯊꯧꯔꯝꯗ ꯁꯤꯟ ꯄꯥꯡꯂꯤꯕ ꯄꯨꯝꯅꯃꯛꯅ ꯁꯔꯨꯛ ꯌꯥꯕꯤꯌꯨ ꯍꯥꯏꯈꯤ꯫ ꯁꯥꯔꯤꯕꯁꯤꯅ, ꯑꯗꯒꯤ ꯑꯩꯈꯣꯏꯒꯤ ꯂꯥꯏꯅꯨꯔꯥ ꯁꯥꯔꯤꯕ ꯑꯩꯈꯣꯏ ꯁꯤꯅ, ꯃꯈꯣꯏ ꯑꯅꯤꯁꯤꯅ ꯇꯧꯒꯗꯕ ꯕꯤꯁꯦꯁ ꯆꯥꯛꯁꯦꯠ, ꯑꯗꯒꯤ ꯉꯁꯥꯏꯒꯤ ꯃꯈꯣꯏꯅ ꯄꯥꯏꯒꯗꯕ ꯈꯨꯠꯁꯨ ꯈꯨꯠꯂꯥꯏ ꯁꯨꯃꯥꯏꯅ ꯄꯥꯏꯒꯗꯕꯅꯤ, ꯁꯨꯃꯥꯏꯅ ꯊꯣꯛꯀꯗꯕꯅꯤ, ꯑꯗꯩ ꯃꯈꯣꯏꯅ ꯇꯧꯔꯛꯄ ꯃꯇꯝꯗ ꯂꯧ ꯌꯥꯟꯕꯗꯅ ꯁꯨꯃꯥꯏꯅ ꯌꯥꯟꯒꯗꯕꯅꯤ, ꯑꯗꯨꯒ ꯉꯁꯥꯏꯒꯤ ꯑꯩꯈꯣꯏꯒꯤ ꯆꯤꯡꯃꯤ ꯑꯃꯒꯤ ꯃꯁꯛ ꯂꯧꯔꯛꯏꯅꯤ ꯇꯥꯡꯈꯨꯜ ꯁꯥꯕ ꯍꯥꯏꯔꯤꯁꯤ꯫ ꯑꯗꯨꯅ ꯃꯥꯅ ꯀꯔꯤꯒꯨꯝꯕ ꯀꯩꯅꯣꯁꯤꯗ ꯋꯥꯔꯛꯀꯤ ꯆꯠꯂꯛꯄ ꯃꯇꯝꯗ, ꯈꯣꯏ ꯊꯨꯔꯝꯕ ꯃꯇꯝꯗ, ꯑꯗꯨꯗꯤ ꯃꯈꯣꯏꯅ ꯆꯠꯂꯤꯕ ꯀꯩꯅꯣꯁꯦ, ꯈꯣꯡꯆꯠꯁꯤꯒ ꯉꯁꯥꯏꯒꯤ ꯂꯩꯔꯝꯃꯤꯕ ꯈꯣꯏꯁꯤꯒ ꯀꯔꯝꯍꯥꯏꯅ ꯃꯥꯌꯣꯛꯅꯒꯗꯒꯦ, ꯀꯔꯝꯍꯥꯏꯅ ꯊꯣꯏꯗꯣꯛꯀꯗꯒꯦ ꯀ ꯍꯥꯏꯕ ꯑꯁꯨꯝꯕ ꯃꯌꯥꯝ ꯑꯁꯦ ꯃꯁꯤ ꯑꯩꯈꯣꯏꯒꯤ ꯍꯥꯏꯗꯤ ꯑꯔꯨ ꯑꯔꯨꯕ ꯑꯩꯈꯣꯏꯒꯤ ꯈꯨꯜ ꯑꯁꯤꯃꯒꯤ ꯄꯨꯟꯁꯤ ꯑꯃ ꯑꯁꯤꯗ ꯍꯥꯏꯗꯤ ꯐꯠꯇꯕ ꯍꯧꯗꯕ ꯊꯣꯛꯇꯅꯕꯒꯤꯗꯃꯛꯇ ꯍꯥꯏꯗꯅ ꯍꯔꯥꯎ ꯇꯌꯥꯝꯅ ꯇꯧꯖꯔꯤꯕꯁꯦ, ꯃꯁꯤꯕꯨ ꯂꯥꯏꯒꯤ ꯄꯔꯤꯡꯁꯦ ꯃꯁꯤ ꯀꯥꯏꯍꯟꯗꯅꯕꯒꯤꯗꯃꯛꯇ ꯌꯥꯝꯅ ꯁꯥꯡꯈ꯭ꯔꯕ ꯑꯩꯈꯣꯏꯒꯤ ꯂꯥꯏꯊꯧ ꯄꯔꯤꯡꯁꯦ ꯃꯁꯤ ꯅꯤꯡꯁꯤꯡꯍꯟꯅꯕꯒꯤꯗꯃꯛꯇ ꯍꯥꯏꯗꯅ ꯑꯩꯈꯣꯏ ꯈꯨꯅꯨ ꯈꯣꯟꯖꯦꯜ ꯈꯨꯟꯕ ꯍꯥꯏꯕꯁꯦ ꯑꯩꯈꯣꯏ ꯁꯅꯥꯇꯣꯟꯒꯤ ꯎꯇ꯭ꯔꯥ ꯁꯪꯂꯦꯟ ꯂꯣꯏꯁꯪꯅ ꯆꯍꯤ ꯆꯍꯤꯒꯤ ꯂꯦꯞꯇꯅ ꯄꯥꯡꯊꯣꯛꯆꯔꯛꯄꯅꯤ꯫ ꯏꯁꯂꯥꯝ ꯙꯔꯃ ꯆꯠꯄꯁꯤꯡꯒꯤ ꯏꯗ ꯀꯨꯝꯍꯩꯒꯤ ꯃꯥꯡꯑꯣꯏꯅꯅ ꯊꯧꯕꯥꯜ ꯈꯨꯅꯧꯗꯒꯤ ꯁꯣꯁꯤꯌꯦꯜ ꯋꯥꯔꯀꯔ ꯂꯥꯏꯁ꯭ꯔꯝ ꯗꯣꯃꯦꯟꯅ ꯋꯥꯡꯈꯦꯝ ꯀꯦꯟꯗ꯭ꯔꯒꯤ ꯃꯅꯨꯡ ꯆꯟꯅ ꯂꯩꯕ ꯃꯁꯖꯤꯗ 39ꯗ ꯏꯁꯤꯡ ꯍꯥꯞꯅꯅꯕ ꯂꯤꯇꯔ 500ꯒꯤ ꯁꯤꯟꯇꯦꯛꯁ ꯑꯃꯃꯝ ꯙꯔꯃꯒꯤ ꯂꯨꯆꯤꯡꯕꯁꯤꯡꯗ ꯈꯨꯗꯣꯜ ꯇꯝꯈ꯭ꯔꯦ꯫ ꯊꯧꯔꯝ ꯑꯗꯨꯒ ꯃꯔꯤ ꯂꯩꯅꯅ ꯁꯣꯁꯤꯌꯦꯜ ꯋꯥꯔꯀꯔ ꯗꯣꯃꯦꯟꯅ ꯏꯁꯂꯥꯝ ꯙꯔꯃ ꯆꯠꯄꯁꯤꯡꯒꯤ ꯁꯦꯡꯂꯕ ꯀꯨꯝꯍꯩ ꯏꯗꯅ ꯂꯥꯛꯄꯁꯤꯗ ꯃꯁꯖꯤꯗꯁꯤꯡꯗ ꯏꯁꯤꯡꯒꯤ ꯑꯋꯥꯕ ꯂꯩꯇꯅꯕ ꯍꯥꯏꯗꯨꯅ ꯁꯤꯟꯇꯦꯛꯁꯁꯤꯡ ꯑꯁꯤ ꯌꯦꯟꯊꯣꯛꯄꯅꯤ ꯍꯥꯏꯈꯤ꯫ ꯒꯣꯚꯔꯟꯃꯦꯟꯠ ꯔꯦꯜꯋꯦ ꯄꯨꯂꯤꯁꯅ ꯍꯧꯈꯤꯕ ꯂꯩꯕꯥꯛꯄꯣꯛꯄ ꯅꯨꯃꯤꯠꯇ ꯔꯥꯖꯙꯥꯅꯤ ꯑꯦꯛꯁꯄ꯭ꯔꯦꯁ ꯇ꯭ꯔꯦꯟꯗ ꯇꯣꯡꯗꯨꯅ ꯂꯥꯛꯄ ꯃꯤꯑꯣꯏ ꯑꯅꯤ SP tablet piece 432ꯒ ꯀꯣꯟꯅꯅ ꯐꯥꯔꯦ꯫ ꯐꯥꯔꯕ ꯃꯤꯑꯣꯏ ꯑꯅꯤ ꯑꯗꯨꯗꯤ ꯑꯝꯂꯥꯟ ꯗꯥꯁ, ꯆꯍꯤ 28, ꯑꯃꯗꯤ ꯅꯦꯄꯥꯜ ꯗꯥꯁ, ꯆꯍꯤ 29ꯅꯤ꯫ ꯃꯈꯣꯏ ꯑꯅꯤꯃꯛ ꯇ꯭ꯔꯤꯄꯨꯔꯥꯒꯤ ꯑꯝꯕꯥꯁꯥ ꯇꯥꯎꯟꯗꯒꯤꯅꯤ꯫ ꯌꯥꯝꯂꯕ SP tablet ꯑꯗꯨ ꯑꯒꯔꯇꯂꯥꯗꯒꯤ ꯗꯦꯜꯂꯤ ꯇꯝꯅ ꯄꯨꯔꯝꯈꯤꯕꯅꯤ꯫ ꯃꯈꯣꯏꯒꯤ ꯃꯊꯛꯇ NDPS ꯑꯦꯛꯠꯀꯤ ꯃꯈꯥꯗ ꯀꯦꯁ ꯑꯃ ꯂꯧꯈꯠꯄꯒ ꯂꯣꯏꯅꯅ ꯋꯥꯍꯪ ꯄꯥꯎꯍꯪ ꯆꯠꯊꯔꯤ꯫ ꯑꯁꯥꯝꯒꯤ ꯁꯛꯅꯥꯏꯔꯕ ꯁꯤꯡꯒꯔ ꯑꯃꯗꯤ ꯃ꯭ꯌꯨꯖꯤꯁꯤꯌꯟ ꯚꯨꯄꯦꯟ ꯍꯖꯥꯔꯤꯀꯥꯗ ꯚꯥꯔꯠ ꯔꯠꯅ ꯑꯦꯋꯥꯔꯗ ꯈꯨꯠꯁꯤꯟꯅꯔꯒꯅꯤ꯫ ꯚꯨꯄꯦꯟ ꯍꯖꯥꯔꯤꯀꯥ ꯌꯥꯎꯅ ꯅꯥꯅꯥꯖꯤ ꯗꯦꯁꯃꯨꯈꯅ ꯂꯩꯈꯤꯗ꯭ꯔꯕ ꯃꯇꯨꯡꯗ ꯑꯦꯋꯥꯔꯗ ꯑꯁꯤ ꯃꯈꯣꯏꯒꯤ ꯏꯃꯨꯡ ꯃꯅꯨꯡꯒꯤ ꯃꯤꯑꯣꯏꯁꯤꯡꯗ ꯚꯥꯔꯠꯀꯤ ꯄ꯭ꯔꯁꯤꯗꯦꯟꯠ ꯔꯥꯝꯅꯥꯊ ꯀꯣꯕꯤꯟꯗꯅ ꯉꯁꯤ ꯔꯥꯁꯇ꯭ꯔꯄꯇꯤ ꯚꯕꯟꯗ ꯄꯥꯡꯊꯣꯛꯀꯗꯧꯔꯤꯕ ꯊꯧꯔꯝ ꯑꯃꯗ ꯈꯨꯠꯁꯤꯟꯅꯒꯅꯤ꯫ ꯃꯁꯤꯒꯤ ꯃꯊꯛꯇ ꯄ꯭ꯔꯅꯥꯕ ꯃꯨꯈꯔꯖꯤꯗꯁꯨ ꯚꯥꯔꯠ ꯔꯠꯅ ꯑꯦꯋꯥꯔꯗ ꯑꯁꯤ ꯈꯨꯠꯁꯤꯟꯅꯒꯗꯧꯔꯤ꯫ ꯄꯟꯕ ꯌꯥꯕꯗꯤ ꯉꯁꯤ ꯄꯥꯡꯊꯣꯛꯀꯗꯧꯔꯤꯕ ꯆꯤꯡꯂꯦꯝꯂꯕ ꯊꯧꯔꯝ ꯑꯁꯤꯗ ꯑꯁꯥꯝꯒꯤ ꯆꯤꯐ ꯃꯤꯅꯤꯁꯇꯔ ꯁꯔꯕꯥꯅꯟꯗ ꯁꯣꯅꯣꯋꯥꯜ, ꯑꯇꯨꯜ ꯕꯣꯔꯥ ꯑꯃꯗꯤ ꯁ꯭ꯇꯦꯠ ꯑꯁꯤꯒꯤ BJPꯒꯤ MLAꯁꯤꯡꯅ ꯁꯔꯨꯛ ꯌꯥꯒꯅꯤ꯫ ꯂꯣꯏꯅꯅ ꯚꯨꯄꯦꯟ ꯍꯖꯥꯔꯤꯀꯥꯒꯤ ꯏꯃꯨꯡ ꯃꯅꯨꯡꯒꯤ ꯃꯤꯑꯣꯏꯁꯤꯡꯒꯤ ꯃꯅꯨꯡꯗ ꯃꯅꯤꯁꯥ ꯍꯖꯥꯔꯤꯀꯥ, ꯗꯣꯔ ꯍꯖꯥꯔꯤꯀꯥ ꯑꯃꯗꯤ ꯇꯦꯖ ꯍꯖꯥꯔꯤꯀꯥꯁꯨ ꯁꯔꯨꯛ ꯌꯥꯒꯅꯤ ꯍꯥꯏꯔꯤ꯫ ꯍꯧꯖꯤꯛ ꯑꯃꯨꯛ ꯁꯥꯟꯅꯕꯒꯤ ꯄꯥꯎ ꯐꯪꯕꯤꯒꯅꯤ꯫ ꯃꯥꯂꯦꯝꯒꯤ ꯑꯣꯏꯅ ꯇꯔꯨꯛꯂꯛ ꯆꯦꯝꯄꯤꯌꯟ ꯑꯣꯏꯔꯛꯈ꯭ꯔꯕ MC Mary ꯀꯣꯝ ꯑꯃꯗꯤ ꯂꯣꯚꯂꯤꯅꯥ ꯕꯣꯔꯒꯥꯍꯦꯟ ꯃꯈꯣꯏꯒꯤ ꯄꯔꯐꯣꯔꯃꯦꯟꯁ ꯌꯦꯡꯂꯒ ꯂꯥꯛꯀꯗꯧꯔꯤꯕ ꯋꯨꯃꯦꯟꯁ ꯋꯥꯔꯜꯗ ꯕꯣꯛꯁꯤꯡ ꯆꯦꯝꯄꯤꯌꯟꯁꯤꯞꯀꯤꯗꯃꯛ ꯈꯟꯈ꯭ꯔꯦ꯫ ꯆꯍꯤ ꯑꯁꯤꯒꯤ ꯑꯣꯏꯅ ꯒꯣꯜꯗ ꯃꯦꯗꯜ ꯑꯅꯤ ꯂꯧꯔꯛꯈ꯭ꯔꯕꯤ ꯃꯦꯔꯤ ꯀꯣꯝꯅ ꯀꯦꯖꯤ 51 ꯑꯗꯨꯒ ꯑꯦꯁꯤꯌꯟ ꯕ꯭ꯔꯣꯟꯖ ꯃꯦꯗꯂꯤꯁ ꯕꯣꯔꯒꯣꯍꯦꯟꯅ ꯀꯦꯖꯤ 69ꯒꯤ ꯀꯥꯡꯂꯨꯞꯇ ꯈꯜꯂꯛꯈꯤꯕꯅꯤ꯫ ꯋꯥꯔꯜꯗ ꯆꯦꯝꯄꯤꯌꯟꯁꯤꯞ ꯑꯁꯤ ꯆꯍꯤ ꯑꯁꯤꯒꯤ ꯑꯣꯛꯇꯣꯕꯔ 3ꯗꯒꯤꯅ 13 ꯐꯥꯎꯕ ꯔꯁꯤꯌꯥꯗ ꯆꯠꯊꯒꯗꯕꯅꯤ꯫ ꯉꯁꯤ ꯑꯌꯨꯛ ꯐꯣꯡꯅꯈꯤꯕ ꯄꯥꯎꯆꯦꯁꯤꯡꯗ ꯀꯔꯤ ꯀꯔꯤ ꯃꯔꯨꯑꯣꯏꯕ ꯄꯥꯎ ꯌꯥꯎꯔꯤꯕꯒꯦ ꯍꯥꯏꯕꯗꯨ ꯃꯌꯥꯝ ꯄꯨꯟꯅ ꯑꯃꯨꯛ ꯃꯤꯠꯌꯦꯡ ꯇꯥꯃꯤꯟꯅꯁꯤ꯫ ꯂꯝꯖꯤꯡꯕ ꯇꯥꯏꯝꯁ, ꯑꯥꯔꯇꯤꯀꯜ 371 ꯑꯍꯣꯡꯕ ꯂꯩꯔꯣꯏ, ꯑꯃꯤꯠ ꯁꯥꯍ꯫ ꯖꯝꯃꯨ ꯑꯦꯟ ꯀꯥꯁꯃꯤꯔꯕꯨ ꯌꯨꯅꯤꯌꯟ ꯇꯦꯔꯤꯇꯣꯔꯤꯒꯤ ꯊꯥꯛꯇ ꯍꯟꯊꯍꯟꯈꯤꯕ BJPꯒꯤ ꯊꯧꯑꯣꯡ ꯌꯥꯝꯅ ꯀꯤꯅꯤꯡꯉꯥꯏꯅꯤ, ꯒꯥꯏꯈꯥꯉꯝ꯫ ꯄꯥꯀꯤꯁꯇꯥꯟꯅ ꯃꯈꯣꯏꯒꯤ ꯑꯦꯝꯕꯦꯁꯦꯗꯔ ꯀꯧꯁꯤꯟꯈ꯭ꯔꯦ, ꯏꯟꯗꯤꯌꯟ ꯑꯦꯟꯚꯣꯏ ꯇꯥꯟꯊꯣꯔꯛꯂꯦ꯫ ꯕꯥꯏꯂꯦꯇꯔꯦꯜ ꯇ꯭ꯔꯦꯗ ꯁꯁꯄꯦꯟ ꯇꯧꯈ꯭ꯔꯦ꯫ ꯚꯦꯂꯦꯟꯇꯤꯅꯥ ꯆꯤꯐ ꯃꯤꯅꯤꯁꯇꯔꯁ ꯒ꯭ꯔꯤꯟ ꯃꯅꯤꯄꯨꯔ ꯃꯤꯁꯟꯒꯤ ꯕ꯭ꯔꯥꯟ ꯑꯦꯝꯕꯦꯁꯦꯗꯔ ꯍꯥꯞꯈ꯭ꯔꯦ꯫ ꯁꯨꯁꯃꯥ ꯁ꯭ꯋꯔꯥꯖ ꯂꯩꯈꯤꯗꯕꯗ ꯂꯨꯆꯤꯡꯕ ꯀꯌꯥꯅ ꯑꯋꯥꯕ ꯐꯣꯡꯗꯣꯛꯅꯔꯛꯂꯤ꯫ MSSA ꯑꯃꯁꯨꯡ ꯃꯅꯤꯄꯨꯔ ꯂꯩꯉꯥꯛꯀ ꯑꯦꯒ꯭ꯔꯤꯃꯦꯟꯠ ꯁꯥꯏꯟ ꯇꯧꯅꯈ꯭ꯔꯦ꯫ JACꯅ ꯑꯀꯟꯕ ꯈꯣꯡꯖꯪ ꯆꯪꯁꯤꯟꯈ꯭ꯔꯦ, ꯕꯟ ꯂꯥꯎꯊꯣꯛꯈ꯭ꯔꯦ꯫ ꯁꯉꯥꯏ ꯑꯦꯛꯁꯄ꯭ꯔꯦꯁ, ꯕꯦꯕꯤꯁꯅꯥ ꯃꯤꯁꯤꯒꯤ ꯈꯣꯡꯖꯪ ꯍꯟꯕ ꯂꯩꯇꯦ, ꯉꯁꯤꯅ ꯊꯥꯡꯃꯩꯕꯟ ꯕꯟ, ꯍꯌꯦꯡꯅ ꯃꯅꯤꯄꯨꯔ ꯕꯟ꯫ ꯑꯥꯔꯇꯤꯀꯜ 371 ꯃꯨꯊꯠꯂꯣꯏ ꯍꯥꯏꯕꯒꯤ ꯊꯥꯖꯕ ꯑꯃꯤꯠ ꯁꯥꯍꯅ ꯄꯤꯈ꯭ꯔꯦ꯫ ꯁꯨꯁꯃꯥ ꯁ꯭ꯋꯔꯥꯖ ꯂꯩꯈꯤꯗꯕꯗ ꯂꯩꯕꯥꯛꯁꯤꯅ ꯑꯋꯥꯕ ꯐꯣꯡꯂꯤ꯫ ꯄꯣꯛꯅꯐꯝ, ꯉꯁꯤ ꯑꯌꯨꯛ ꯄꯨꯡ 6ꯇꯒꯤ ꯊꯥꯡꯃꯩꯕꯟ ꯑꯦꯁꯦꯝꯕ꯭ꯂꯤ ꯀꯟꯁꯇꯤꯇ꯭ꯌꯨꯑꯦꯟꯁꯤꯗ ꯕꯟ ꯀꯧꯈ꯭ꯔꯦ꯫ ꯍꯌꯦꯡꯅ ꯃꯅꯤꯄꯨꯔ ꯄꯨꯝꯕ ꯕꯟ ꯇꯧꯒꯗꯧꯔꯤ꯫ ꯄꯨꯂꯤꯁ ꯊꯥꯖꯗꯕꯗꯒꯤ CBIꯗ ꯁꯤꯅꯧ ꯇꯛꯁꯤꯜꯂꯤꯕꯅꯤ, KH ꯖꯣꯏꯀꯤꯁꯟ꯫ ꯄ꯭ꯔꯁꯤꯗꯦꯟꯠꯅ ꯑꯥꯔꯇꯤꯀꯜ 370ꯒꯤ ꯄ꯭ꯔꯣꯕꯤꯖꯟꯁꯤꯡ ꯆꯠꯅꯔꯔꯣꯏ ꯍꯥꯏꯅ ꯂꯥꯎꯊꯣꯛꯈ꯭ꯔꯦ꯫ ꯍꯨꯌꯦꯟ ꯂꯥꯟꯄꯥꯎ, ꯄ꯭ꯔꯁꯤꯗꯦꯟꯠ ꯔꯥꯝꯅꯥꯊ ꯀꯣꯕꯤꯟꯗꯅ ꯑꯥꯔꯇꯤꯀꯜ 370ꯒꯤ ꯄ꯭ꯔꯣꯕꯤꯖꯟꯁꯤꯡ ꯂꯧꯊꯣꯛꯂꯦ ꯍꯥꯏꯅ ꯂꯥꯎꯊꯣꯛꯈ꯭ꯔꯦ꯫ ꯚꯦꯂꯦꯟꯇꯤꯅꯥꯕꯨ ꯆꯤꯐ ꯃꯤꯅꯤꯁꯇꯔꯁ ꯒ꯭ꯔꯤꯟ ꯃꯅꯤꯄꯨꯔ ꯃꯤꯁꯟꯒꯤ ꯕ꯭ꯔꯥꯟ ꯑꯦꯝꯕꯦꯁꯦꯗꯔ ꯑꯣꯏꯅ ꯈꯟꯈ꯭ꯔꯦ꯫ ꯉꯁꯤꯅ ꯊꯥꯡꯃꯩꯕꯟꯗ, ꯍꯌꯦꯡꯅ ꯃꯅꯤꯄꯨꯔ ꯄꯨꯝꯕ ꯕꯟ ꯀꯧꯈ꯭ꯔꯦ꯫ JACꯒꯤ ꯀꯣ ꯀꯟꯚꯦꯅꯔ ꯄ꯭ꯔꯇꯥꯞ ꯐꯥꯈ꯭ꯔꯦ꯫ ꯏꯟꯇꯔꯅꯦꯁꯅꯦꯜ ꯏꯟꯐꯤꯅꯤꯇꯤ ꯗꯦꯅ ꯂꯥꯛꯄꯗ ꯃꯤꯑꯣꯏꯕꯅ ꯏꯊꯤꯀꯦꯜ ꯚꯦꯂ꯭ꯌꯨ ꯂꯨꯝꯅ ꯂꯧꯕ ꯃꯊꯧ ꯇꯥꯏ, ꯀꯥꯡꯖꯝ ꯔꯥꯙꯥꯀꯨꯃꯥꯔ꯫ ꯏꯁꯥ ꯏꯁꯥꯒꯤ ꯊꯧꯗꯥꯡ ꯀꯥꯎꯅꯔꯛꯄꯅ ꯂꯝꯗꯝꯁꯤ ꯑꯋꯥꯕꯅ ꯄꯤꯛ ꯊꯜꯂꯦ, ꯗꯥꯛꯇꯔ ꯕꯁꯟꯇ꯫ ꯁꯅꯥ ꯂꯩꯕꯥꯛ, ꯏꯟꯗꯤꯌꯟ ꯍꯥꯏ ꯀꯃꯤꯁꯅꯔ ꯄꯥꯀꯤꯁꯇꯥꯟꯅ ꯇꯥꯟꯊꯣꯛꯈ꯭ꯔꯦ꯫ ꯂꯂꯣꯟ ꯏꯇꯤꯛꯀꯤ ꯃꯔꯤꯁꯨ ꯁꯁꯄꯦꯟ ꯇꯧꯈ꯭ꯔꯦ꯫ ꯃꯅꯤꯄꯨꯔꯗ ꯉꯥꯒꯤ ꯄꯣꯠꯊꯣꯛ ꯃꯤꯄꯥꯜ ꯇꯥꯡꯍꯜꯂꯔꯣꯏ ꯍꯥꯏꯕ CMꯒꯤ ꯋꯥꯁꯛ ꯉꯥꯛꯄ ꯉꯝꯒꯅꯤ ꯊꯥꯖꯅꯗ꯭ꯔꯦ꯫ ꯀꯨꯝꯖꯥ 2015-16ꯇꯒꯤ ꯕꯖꯦꯠꯇ ꯂꯨꯄꯥ ꯀ꯭ꯔꯣꯔ 2 ꯍꯥꯞꯂꯒ 2019-20ꯗꯅ ꯀ꯭ꯔꯣꯔ 1 ꯑꯣꯏꯔꯤ꯫ ꯅꯍꯥꯔꯣꯜꯒꯤ ꯊꯧꯗꯥꯡ꯫ ꯁꯨꯁꯃꯥ ꯁ꯭ꯋꯔꯥꯖ ꯂꯩꯈꯤꯗꯕꯗ CMꯅ ꯑꯋꯥꯕ ꯐꯣꯡꯗꯣꯛꯈ꯭ꯔꯦ꯫ ꯅꯨꯃꯤꯠ ꯅꯤꯅꯤ ꯆꯨꯞꯅ ꯑꯋꯥꯕ ꯐꯣꯡꯗꯣꯛꯅꯕ ꯒꯚꯔꯅꯔꯅ ꯈꯪꯍꯟꯈ꯭ꯔꯦ꯫ BJPꯒꯤ ꯊꯧꯑꯣꯡꯁꯤꯅ ꯃꯅꯤꯄꯨꯔ ꯄꯤꯄꯜꯁ ꯕꯤꯜ ꯄ꯭ꯔꯁꯤꯗꯦꯟꯠꯅ ꯑꯦꯁꯦꯟꯠ ꯄꯤꯔꯛꯀꯅꯤ ꯍꯥꯏꯕꯁꯤꯗꯤ ꯃꯪꯗ ꯃꯪꯒ꯭ꯔꯥ ꯇꯥꯟꯕꯒꯨꯝꯕꯅꯤ, ꯁꯣꯇꯤꯟ ꯀꯨꯃꯥꯔ꯫ ꯚꯥꯔꯠꯇ BJP ꯁꯔꯀꯥꯔꯅ ꯑꯃꯨꯛ ꯍꯜꯂꯛꯈꯤꯕ ꯑꯁꯤ ꯃꯤꯈꯜꯒꯤ EVMꯗ ꯆꯥꯎꯅ ꯃꯦꯅꯤꯄꯨꯂꯦꯠ ꯇꯧꯈꯤꯕꯗꯒꯤꯅꯤ ꯍꯥꯏꯕꯒꯤ ꯆꯤꯡꯅꯕ ꯂꯩ, ꯒꯥꯏꯈꯥꯉꯝ꯫ ꯑꯦꯗꯚꯣꯀꯦꯠ ꯖꯦꯅꯔꯦꯜꯅ ꯑꯥꯏꯟꯒꯤ ꯃꯥꯌꯣꯛꯇ ꯊꯕꯛꯇꯒꯤ ꯄꯣꯊꯥꯔꯕ ꯃꯤꯑꯣꯏ ꯑꯃ ꯍꯟꯖꯤꯟ ꯍꯟꯖꯤꯟ ꯔꯤ-ꯑꯦꯡꯒꯦꯖ ꯇꯧꯅꯕ ꯍꯣꯠꯅꯔꯦ꯫ ꯏꯆꯦꯜ ꯑꯦꯛꯁꯄ꯭ꯔꯦꯁ꯫ ꯁ꯭ꯋꯔꯥꯖ ꯂꯩꯈꯤꯗꯕꯗ BJP Manipur ꯄ꯭ꯔꯗꯦꯁꯅ ꯐꯤꯔꯥꯜ ꯇꯪꯈꯥꯏ ꯆꯤꯡꯊꯗꯨꯅ ꯑꯋꯥꯕ ꯐꯣꯡꯗꯣꯛꯈ꯭ꯔꯦ꯫ ꯖꯝꯃꯨ ꯑꯦꯟ ꯀꯥꯁꯃꯤꯔꯗ ꯁꯦꯟꯇꯔꯅ ꯆꯠꯊꯈꯤꯕ ꯊꯧꯑꯣꯡꯒꯤ ꯃꯥꯌꯣꯛꯇ CPIꯅ ꯑꯀꯟꯕ ꯄ꯭ꯔꯣꯇꯦꯁ ꯆꯠꯊꯈ꯭ꯔꯦ꯫ ꯏꯔꯩꯕꯥꯛ꯫ ꯃꯍꯩꯔꯣꯏ ꯕꯦꯕꯤꯁꯅꯥ ꯃꯤꯁꯤꯒꯤ ꯃꯥꯌꯣꯛꯇ ꯉꯁꯤ ꯊꯥꯡꯃꯩꯕꯟꯗ ꯁꯤꯟꯊꯥ ꯂꯦꯞꯄꯒ ꯂꯣꯏꯅꯅ ꯍꯌꯦꯡ ꯃꯅꯤꯄꯨꯔ ꯕꯟ ꯀꯧꯒꯅꯤ ꯍꯥꯏꯅ ꯂꯥꯎꯊꯣꯛꯈ꯭ꯔꯦ꯫ J&Kꯗ ꯅꯠꯇꯅ ꯃꯅꯤꯄꯨꯔꯗꯁꯨ ꯇꯧꯔꯛꯂꯣꯏ ꯍꯥꯏꯅꯤꯡꯉꯥꯏ ꯂꯩꯇꯦ꯫ ꯃꯅꯤꯄꯨꯔꯒꯤ ꯃꯤꯌꯥꯝ ꯍꯦꯟꯅ ꯆꯦꯛꯁꯤꯟꯕꯒꯤ ꯃꯇꯝ ꯑꯗꯨ ꯌꯧꯔꯦ꯫ ꯊꯧꯕꯥꯜ ꯗꯤꯁꯇ꯭ꯔꯤꯛ ꯄꯨꯂꯤꯁꯅ ꯃꯌꯥꯏ ꯀꯥꯕ ꯅꯤꯁꯥ ꯐꯥꯒꯠꯈ꯭ꯔꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯊꯥꯡꯃꯩꯕꯟ ꯀꯦꯟꯗ꯭ꯔꯗ ꯄꯨꯡ 12ꯒꯤ ꯕꯟ ꯆꯠꯊꯔꯤ꯫ ꯃꯐꯝ ꯀꯌꯥꯗ ꯃꯍꯩꯔꯣꯏꯁꯤꯡꯅ ꯈꯣꯡꯖꯪ ꯆꯪꯁꯤꯜꯂꯤ꯫ ꯏꯝꯐꯥꯜ ꯏꯁ ꯑꯃꯁꯨꯡ ꯋꯦꯁ ꯃꯣꯞ ꯕꯣꯝ ꯑꯃꯗꯤ ꯇꯤꯌꯔ ꯒ꯭ꯌꯥꯁꯀꯤ ꯈꯣꯟꯖꯦꯜꯅ ꯅꯤꯟꯈ꯭ꯔꯦ꯫ ꯁ꯭ꯇꯦꯠ ꯑꯁꯤꯒꯤ ꯑꯣꯏꯕ ꯑꯦꯒ꯭ꯔꯤꯀꯜꯆꯔ ꯀꯣꯂꯦꯖ ꯍꯥꯡꯅꯅꯕ ꯁꯔꯀꯥꯔ ꯑꯁꯤꯅ ꯉꯁꯤ ꯐꯥꯎꯕꯗ ꯍꯣꯠꯅꯗꯕꯁꯤ ꯌꯥꯝꯅ ꯂꯥꯏꯕꯛ ꯊꯤꯕꯅꯤ ꯍꯥꯏꯅ ꯑꯦꯛꯁ ꯌꯨꯅꯤꯌꯟ ꯃꯤꯅꯤꯁꯇꯔ Th ꯆꯥꯎꯕꯅ ꯐꯣꯡꯗꯣꯛꯈ꯭ꯔꯦ꯫ ꯑꯃꯗꯤ ꯂꯝꯕꯤꯗ ꯇꯥꯗꯨꯅ ꯂꯩꯔꯝꯕ ꯕꯣꯝ ꯂꯧꯈꯠꯂꯒ ꯄꯣꯈꯥꯏꯍꯟꯈ꯭ꯔꯦ꯫ ꯃꯐꯝ ꯀꯌꯥꯗ ꯄꯨꯂꯤꯁꯅ ꯊꯤꯕ ꯍꯨꯝꯕꯒꯤ ꯊꯕꯛ ꯆꯠꯊꯔꯤ꯫ ꯍꯧꯖꯤꯛꯀꯤ ꯑꯣꯏꯅꯗꯤ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯇꯥꯏꯝꯁ ꯑꯣꯐ ꯃꯅꯤꯄꯨꯔ ꯅ꯭ꯌꯨꯁ ꯃꯤꯠꯌꯦꯡ ꯇꯥꯕꯤꯔꯤꯕ ꯄꯨꯝꯅꯃꯛꯄꯨ ꯑꯔꯨꯟ ꯕ꯭ꯂꯥꯅ ꯑꯃꯨꯛꯀ ꯍꯟꯅ ꯈꯨꯔꯨꯝꯖꯔꯤ꯫